ꯃꯐꯝꯒꯤ, ꯉꯁꯤ ꯃꯅꯤꯄꯨꯔꯗ ꯅꯦꯁꯅꯦꯜ ꯍꯥꯏꯋꯦ ꯀꯥꯡꯄꯣꯛꯄꯤ ꯍꯥꯡꯗꯁꯨ ꯌꯥꯏ, ꯀꯥꯡꯄꯣꯛꯄꯤꯁꯤ ꯅꯥꯄꯤ ꯍꯧꯍꯟꯕ ꯌꯥꯏꯑꯕꯀꯣ, ꯁꯨꯡꯆꯠ ꯆꯠꯇꯕ꯫ ꯑꯩꯈꯣꯏ ꯏꯝꯐꯥꯜ ꯖꯤꯔꯤꯕꯥꯝ ꯔꯣꯝꯗ ꯑꯗꯨꯝ ꯆꯠꯂ ꯂꯣꯏꯔꯦ꯫ ꯏꯝꯐꯥꯜ ꯖꯤꯔꯤꯕꯥꯝ ꯔꯣꯝꯁꯤ ꯑꯩꯈꯣꯏꯒꯤ ꯂꯝꯕꯤꯅꯤ, ꯃꯁꯤꯗ ꯀꯅꯥꯃꯨꯛ ꯊꯦꯡꯉꯣꯏ꯫ ꯃꯁꯤ ꯑꯩꯈꯣꯏ ꯅꯔꯦꯟꯗ꯭ꯔ ꯃꯣꯗꯤꯅ ꯃꯆꯤꯟ ꯊꯤꯔꯒ "हम हवाई जहाज गिरा देगा" ꯅ ꯍꯥꯏꯔꯝꯃꯤꯕꯅꯤ꯫ ꯀꯔꯤ ꯍꯧꯖꯤꯛ ꯍꯋꯥꯏ ꯖꯍꯥꯖ ꯀꯔꯤ ꯍꯧꯖꯤꯛ ꯇꯧꯔꯤ? ꯏꯝꯐꯥꯜ ꯖꯤꯔꯤꯕꯥꯝꯁꯤ ꯐꯖꯅ ꯁꯦꯝꯃꯒ ꯃꯁꯤ 225 ꯀꯤꯂꯣꯃꯤꯇꯔ ꯄꯨꯡ 6ꯃꯨꯛ ꯆꯪꯉꯤꯕꯁꯦ ꯑꯩꯈꯣꯏꯅ 3-4 ꯑꯥꯋꯔꯁ ꯆꯪꯉꯒ ꯐꯖꯅ ꯁꯦꯝꯃꯒ ꯀꯅꯥꯝ ꯗꯤꯁꯇꯔꯕ ꯇꯧꯗꯅ ꯑꯩꯈꯣꯏ ꯁꯦꯀ꯭ꯌꯨꯔꯤꯇꯤ ꯐꯣꯔꯁ ꯇꯧꯔꯒ ꯏꯝꯐꯥꯜ ꯖꯤꯔꯤꯕꯥꯝꯁꯤ ꯁꯦꯝꯒꯗꯕꯅꯦꯕꯀꯣ꯫ ꯑꯁꯤꯅ ꯏꯝꯐꯥꯜ ꯖꯤꯔꯤꯕꯥꯝꯁꯦ ꯑꯩꯈꯣꯏꯒꯤ ꯑꯣꯟꯂꯤ ꯒꯦꯠ ꯅꯥꯎ, ꯃꯦꯟ ꯒꯦꯠꯇꯤ ꯑꯩꯈꯣꯏꯅꯦꯕ꯫ ꯑꯩꯈꯣꯏꯅ ꯇꯣꯇꯦꯂꯤ ꯖꯤꯔꯤꯕꯥꯝ ꯑꯁꯤ ꯅꯦꯒ꯭ꯂꯦꯛ ꯑꯣꯏꯈ꯭ꯔꯕꯅꯦꯕ꯫ ꯃꯅꯤꯄꯨꯔꯒꯤ ꯄꯥꯔꯠ ꯑꯃꯅꯤꯅꯀꯣ, ꯑꯩꯈꯣꯏ ꯁꯤꯗꯩꯗꯤ ꯖꯤꯔꯤꯕꯥꯝ ꯄꯣꯁꯇꯤꯡ ꯀꯅꯥꯃꯨꯛ ꯆꯠꯅꯤꯡꯗꯦꯗꯅ꯫ ꯃꯅꯤꯄꯨꯔꯒꯤ ꯄꯥꯔꯠ ꯑꯃꯅꯦꯅ ꯈꯟꯗꯕꯅꯦ꯫ ꯍꯧꯖꯤꯛ ꯏꯟꯗꯤꯌꯥꯅ ꯃꯅꯤꯄꯨꯔꯁꯤ ꯏꯟꯗꯤꯌꯥꯒꯤ ꯄꯥꯔꯠꯅꯦ ꯈꯟꯗꯕ ꯑꯩꯈꯣꯏꯅ ꯃꯅꯤꯄꯨꯔꯁꯤ ꯑꯩꯈꯣꯏ ꯃꯩꯇꯩꯅ ꯖꯤꯔꯤꯕꯥꯝꯁꯦ ꯑꯩꯈꯣꯏ ꯄꯥꯔꯠꯅꯦ ꯈꯟꯗꯦꯕ꯫ ꯑꯗꯨꯛꯀꯤ ꯃꯇꯤꯛ ꯅꯦꯒ꯭ꯂꯦꯛ ꯑꯣꯏꯌꯦꯕꯀꯣ꯫ ꯑꯩꯈꯣꯏꯁꯦ ꯏꯁꯥꯅ ꯏꯁꯥꯒꯤ ꯏꯊꯧꯁꯨ ꯈꯪꯗ꯭ꯔꯕ, ꯋꯥꯈꯜꯁꯨ ꯈꯟꯊꯗꯕ ꯖꯥꯇꯤ ꯑꯃꯅꯦ ꯍꯥꯏꯖꯅꯤꯡꯉꯦꯕꯀꯣ꯫ ꯑꯗꯨꯒ ꯉꯁꯤ ꯃꯅꯤꯄꯨꯔꯗꯕꯨ ꯗꯤꯃꯣꯀ꯭ꯔꯦꯇꯤꯛ ꯔꯥꯏꯠ ꯂꯩꯔꯤꯕ꯭ꯔꯣ? ꯗꯤꯃꯣꯀ꯭ꯔꯦꯁꯤ ꯆꯠꯄ ꯂꯩꯕꯥꯛꯂꯕ ꯃꯅꯤꯄꯨꯔꯁꯤꯕꯣ? ꯀꯔꯝꯕ ꯃꯈꯜꯒꯤ ꯂꯩꯉꯥꯛꯅꯣꯕꯀꯣ? ꯍꯧꯖꯤꯛ ꯃꯅꯤꯄꯨꯔꯗ ꯁꯁꯇꯦꯅꯦꯕꯜ ꯑꯣꯏꯕ ꯑꯩꯈꯣꯏ ꯒ꯭ꯔꯣꯠ ꯂꯩꯅꯕ ꯏꯀꯣꯅꯣꯃꯤꯛꯀꯤ ꯏꯟꯗꯤꯄꯦꯟꯗꯦꯟꯁ ꯐꯪꯍꯟꯕ ꯌꯥꯏ ꯀꯣ꯫ ꯑꯗꯨꯗꯒꯤ ꯁꯣꯁꯤꯌꯦꯜꯗꯁꯨ ꯃꯉꯥꯏ, ꯏꯀꯣꯅꯣꯃꯤꯛꯇꯁꯨ ꯃꯉꯥꯏ, ꯑꯩꯈꯣꯏ ꯂꯣꯡ ꯇꯔꯝ ꯄ꯭ꯂꯥꯅꯤꯡ ꯑꯃꯐꯥꯎ ꯂꯩꯇꯦ꯫ ꯑꯩꯈꯣꯏꯗꯤ ꯀ꯭ꯔꯥꯏꯁꯤꯁ ꯃꯦꯅꯦꯖꯃꯦꯟ ꯑꯩꯈꯣꯏ ꯍꯧꯖꯤꯛ ꯇꯧꯔꯤꯁꯤ꯫ ꯃꯥꯅ ꯆꯠꯂꯤꯕ ꯅꯨꯡꯇꯤꯒꯤꯁꯤ ꯃꯇꯝꯁꯤꯗ ꯑꯩ ꯉꯁꯤ ꯇꯧꯔꯝꯒꯦꯁꯤ ꯑꯩꯈꯣꯏ ꯏꯁꯥ ꯏꯇꯣꯝꯅ ꯈꯟꯖꯩ, ꯑꯩꯅ ꯇꯨꯝꯃꯝꯗꯥꯏꯗ ꯈꯟꯖꯩꯕ, ꯑꯩ ꯉꯁꯤ ꯀꯔꯤ ꯀꯔꯤ ꯇꯧꯔꯒꯦ ꯏꯇꯣꯝꯇ ꯈꯟꯖꯩꯌꯦꯕ꯫ As a Chief Minister, what he has done? ꯑꯩꯅ ꯉꯁꯤ ꯆꯠꯂꯨꯕꯁꯤ ꯀꯔꯤ ꯇꯧꯔꯒꯦ? ꯅꯣꯡꯃꯒꯤ ꯃꯥꯏ ꯔꯨꯇꯤꯟ ꯑꯃ ꯊꯝꯃꯒ ꯃꯥꯏ ꯑꯦꯕ꯭ꯔꯤꯗꯦ ꯒ꯭ꯔꯣꯠ ꯑꯃ ꯂꯩꯒꯗꯕꯅꯦꯕ꯫ ꯂꯩꯕꯥꯛ ꯉꯥꯛꯄꯁꯤ ꯐꯥꯒꯤ ꯐꯔꯥꯡ ꯅꯠꯇꯦꯅꯦ꯫ ꯖꯒꯣꯏ ꯈꯔ ꯁꯥ, ꯌꯨ ꯈꯔ ꯊꯛ, ꯅꯨꯄꯤ ꯈꯔ ꯀꯣꯟꯅ ꯑꯗꯨꯃꯥꯏ ꯑꯗꯨ ꯅꯠꯇꯦꯕ ꯂꯩꯉꯥꯛꯄ ꯑꯁꯤꯗꯤ꯫ It's a very serious ꯑꯣꯏꯕ ꯁꯕꯖꯦꯛꯅꯦꯕ꯫ ꯃꯥ ꯇꯨꯝꯗꯅ ꯆꯥꯗꯅ ꯍꯣꯠꯅꯕ ꯃꯤꯗꯨꯅꯦꯕ ꯃꯇꯤꯛ ꯆꯥꯕ ꯃꯤ ꯍꯥꯏꯕꯗꯤ꯫ ꯈꯔ ꯀꯩꯁꯨ ꯂꯩꯇꯕ ꯑꯩꯈꯣꯏꯒꯤꯅꯦ, ꯀꯩꯁꯨ ꯂꯩꯇꯕ ꯁꯣꯁꯇꯤ ꯑꯃ ꯆꯠꯄ, ꯑꯗꯨ ꯆꯥꯛꯂꯣꯟ ꯀꯞꯄ ꯑꯗꯨꯝꯕ ꯆꯠꯀꯗ ꯅꯠꯇꯦꯕ꯫ ꯃꯗꯨꯝꯕ ꯆꯠꯄꯒꯤ ꯃꯥ ꯃꯇꯝ ꯂꯩꯔꯣꯏꯗꯕꯅꯦꯕ꯫ ꯌꯥꯝ ꯁꯦꯔꯤꯌꯁ ꯑꯣꯏꯅ ꯂꯩꯕꯥꯛꯁꯤ, ꯃꯥꯁꯤ ꯃꯅꯤꯄꯨꯔꯁꯤꯗ ꯀꯔꯤ ꯗꯤꯕꯂꯞꯃꯦꯟ, ꯑꯩꯒꯤ ꯃꯇꯝꯁꯤꯗ ꯀꯔꯤ ꯄꯣꯔꯛꯄ ꯌꯥꯕꯒꯦ ꯑꯗꯨ ꯈꯟꯒꯗꯕꯅꯦꯕꯀꯣ꯫ ꯑꯗꯨꯅ ꯑꯩꯅ ꯈ꯭ꯋꯥꯏꯗꯒꯤ ꯉꯛꯄꯗꯤ 79ꯗꯅ ꯉꯁꯤ ꯑꯩꯈꯣꯏ ꯕꯣꯔꯗꯔ ꯐꯦꯟꯁꯤꯡ ꯇꯧꯍꯧꯗꯕꯁꯤ ꯑꯩ ꯌꯥꯝ ꯅꯨꯡꯉꯥꯏꯇꯦ꯫ ꯃꯁꯤ ꯑꯦꯁꯦꯝꯕ꯭ꯂꯤ ꯁꯥꯕꯒꯤ ꯃꯍꯨꯠꯇ, ꯑꯩ ꯅꯍꯥꯟꯁꯨ ꯍꯥꯏꯖꯩ, ꯍꯥꯏ ꯀꯣꯔꯠ ꯁꯥꯕꯒꯤ ꯃꯍꯨꯠꯇ, ꯁꯦꯀ꯭ꯔꯦꯇꯔꯤꯌꯦꯠ ꯁꯥꯕꯒꯤ ꯃꯍꯨꯠꯇ ꯕꯣꯔꯗꯔ ꯐꯦꯟꯁꯤꯡꯁꯦ ꯈꯔ ꯀꯩꯅꯣ ꯗꯤꯁꯄ꯭ꯌꯨꯇꯦꯠ ꯑꯣꯏꯔꯁꯨꯅꯦ, ꯐꯦꯟꯁꯤꯡ ꯇꯧꯍꯧꯒꯗꯕꯅꯤ꯫ ꯑꯗꯨꯒ ꯑꯩꯈꯣꯏ ꯄꯥꯔꯃꯅꯦꯟ ꯁꯣꯂꯨꯁꯟ ꯄꯣꯔꯛꯀꯦ ꯍꯥꯏ ꯇꯥꯔꯗꯤꯅꯦ, ꯏꯕꯦꯝꯃ, ꯑꯩꯒꯤ ꯋꯥꯈꯜꯅꯤꯀꯣ, ꯃꯁꯤ ꯆꯨꯝꯕ ꯌꯥꯏ, ꯆꯨꯝꯗꯕ ꯌꯥꯏ꯫ ꯑꯣꯟꯂꯤ ꯁꯣꯂꯨꯁꯟꯗꯤ ꯑꯩꯈꯣꯏ ꯃꯅꯤꯄꯨꯔꯗ ꯁ꯭ꯇ꯭ꯔꯣꯡ, ꯄꯥꯋꯔꯐꯨꯜ ꯑꯣꯏꯕ, ꯀꯝꯄ꯭ꯂꯤꯠ ꯌꯨꯅꯥꯏꯇꯦꯗ ꯑꯣꯏꯕ ꯔꯤꯖꯅꯦꯜ ꯄꯥꯔꯇꯤ ꯑꯃꯅ ꯃꯅꯤꯄꯨꯔ ꯀꯟꯕ ꯉꯝꯅꯤ, ꯑꯗꯨꯅ ꯁꯨꯡꯉꯝ ꯉꯝꯃꯣꯏ꯫ ꯅꯦꯁꯅꯦꯜ ꯄꯥꯔꯇꯤꯅ ꯃꯅꯤꯄꯨꯔꯁꯦ, ꯃꯊꯪꯗꯅꯦ, ꯑꯦꯅꯤ ꯅꯦꯁꯅꯦꯜ ꯄꯥꯔꯇꯤ ꯂꯥꯛꯄꯗ ꯃꯅꯤꯄꯨꯔ ꯃꯨꯠꯀꯅꯦꯕ꯫ ꯍꯧꯖꯤꯛ ꯑꯩꯈꯣꯏ ꯄ꯭ꯔꯖꯥ ꯈꯨꯗꯤꯡꯃꯛꯇ ꯑꯩꯅ ꯍꯥꯏꯖꯅꯤꯡꯕꯗꯤ, ꯑꯩꯈꯣꯏ ꯄꯨꯂꯞ ꯄꯨꯟꯁꯤꯜꯂꯒ ꯗꯤꯐ꯭ꯔꯦꯟꯁ ꯃꯌꯥꯝꯁꯦ ꯐꯨꯝꯖꯤꯟꯈ꯭ꯔꯒꯅꯦ, ꯃꯩꯇꯩꯁꯦ ꯄꯨꯂꯞ ꯈꯨꯇꯨꯝ ꯇꯥꯁꯜꯂꯒ ꯑꯩꯈꯣꯏꯅ ꯃꯅꯤꯄꯨꯔ ꯑꯃꯨꯛꯇ ꯀꯜꯍꯧꯁꯤ ꯍꯥꯏꯕꯁꯦ, ꯃꯔꯨꯑꯣꯏ ꯌꯨꯠ ꯑꯣꯐ ꯃꯅꯤꯄꯨꯔꯁꯦ ꯑꯩꯅ ꯑꯦꯄꯤꯜ ꯇꯧꯖꯅꯤꯡꯉꯤ꯫ ꯃꯔꯝꯗꯤ ꯑꯩꯈꯣꯏꯁꯦ ꯂꯣꯏꯁꯤꯜꯂꯛꯑꯕꯅꯤ꯫ ꯑꯩꯈꯣꯏ ꯖꯥꯇꯤꯁꯤ ꯃꯨꯠꯈꯤꯗꯣꯏꯅꯦꯕ꯫ ꯃꯁꯤ ꯃꯨꯠꯀꯅꯤꯌꯦ ꯁꯣꯏꯗꯅ꯫ ꯁꯤꯒꯤ ꯅꯦꯆꯔꯁꯤꯗ ꯆꯠꯂꯕ ꯁꯤꯒꯨꯝꯕ ꯃꯤꯅ ꯐꯝꯅꯥꯏꯕ ꯃꯀꯣꯛ ꯑꯣꯏꯔꯕ, ꯃꯐꯝ ꯃꯔꯥꯡ ꯈꯪꯗꯕ, ꯒ꯭ꯌꯥꯟ ꯃꯥꯟ ꯇꯥꯗꯕꯁꯤꯡꯅ ꯑꯣꯏꯕ ꯇꯥꯔꯗꯤ ꯃꯅꯤꯄꯨꯔ ꯃꯨꯠꯀꯅꯤ꯫ ꯃꯁꯤꯗꯒꯤ ꯃꯨꯠꯂꯣꯏꯗꯕ ꯃꯔꯝ ꯁꯨꯡꯂꯩ ꯂꯩꯇꯦꯕ꯫ ꯑꯗꯣ ꯄꯥꯕꯨꯡ, ꯃꯔꯛ ꯑꯝꯇ ꯊꯠꯆꯒꯦ, ꯍꯥꯏꯕꯗꯤ ꯄꯥꯕꯨꯡ, ꯍꯧꯖꯤꯛ ꯔꯤꯖꯅꯦꯜ ꯄꯥꯔꯇꯤꯒꯤ, ꯑꯩꯈꯣꯏ ꯂꯣꯀꯦꯜ ꯄꯥꯔꯇꯤꯒꯤ ꯋꯥ ꯑꯃ ꯂꯥꯛꯄꯁꯤ ꯅꯥꯀꯜ ꯑꯃꯔꯣꯝꯗ ꯍꯧꯖꯤꯛꯁꯦ ꯋꯦꯕꯁꯨ ꯆꯥꯎꯅ ꯑꯗꯨꯝ ꯂꯥꯛꯏꯀꯣ꯫ ꯃꯁꯤ ꯅꯥꯀꯜ ꯑꯃꯔꯣꯝꯗ ꯌꯥꯝꯅ ꯑꯐꯕ ꯈꯣꯡꯊꯥꯡ ꯑꯃꯕꯨꯗꯤ ꯑꯣꯏ꯫ ꯑꯗꯨꯕꯨ ꯍꯧꯖꯤꯛꯁꯦ ꯑꯩꯈꯣꯏꯅ ꯑꯗꯨꯝ ꯌꯦꯡꯕꯗ ꯍꯥꯏꯔꯤꯕ ꯑꯩꯈꯣꯏꯒꯤ ꯅꯦꯁꯅꯦꯜ ꯄꯥꯔꯇꯤ ꯑꯅꯤꯁꯤꯗ ꯑꯣꯜꯇꯔꯅꯦꯠꯅꯦ, ꯑꯩꯈꯣꯏ ꯏꯗꯔ ꯀꯣꯡꯒ꯭ꯔꯦꯁ ꯅꯠꯇ꯭ꯔꯒ BJPꯁꯤꯗꯅꯦꯕ ꯄꯥꯕꯨꯡ ꯃꯤꯌꯥꯝꯅ ꯑꯗꯨꯃꯛ, ꯉꯁꯤꯃꯛꯁꯨ ꯑꯩꯈꯣꯏ ꯑꯗꯨꯝ ꯍꯥꯟꯅꯒꯤ ꯐꯣꯔꯃꯔ ꯆꯤꯐ ꯃꯤꯅꯤꯁꯇꯔ ꯄꯥꯕꯨꯡ ꯏꯕꯣꯕꯤꯅ ꯊꯝꯕꯤꯔꯛꯄ ꯁ꯭ꯇꯦꯠꯃꯦꯟꯗ ꯀꯣꯡꯒ꯭ꯔꯦꯁ ꯅꯠꯇꯅ ꯃꯅꯤꯄꯨꯔ ꯀꯟꯕ ꯉꯝꯃꯣꯏ ꯍꯥꯏ, BJPꯅ ꯑꯃꯨꯛ BJP ꯅꯠꯇꯅ ꯃꯅꯤꯄꯨꯔ ꯀꯟꯕ ꯉꯝꯃꯣꯏ ꯍꯥꯏꯕꯁꯦ ꯑꯗꯨꯝ ꯄ꯭ꯔꯣꯄꯥꯒꯟꯗꯥ ꯍꯥꯏꯒꯗ꯭ꯔꯥ, ꯇꯣꯉꯥꯟ ꯇꯣꯉꯥꯟꯕ ꯅꯦꯁꯅꯦꯜ ꯄꯣꯂꯤꯇꯤꯀꯦꯜ ꯄꯥꯔꯇꯤ ꯑꯅꯤꯁꯤꯒꯤꯁꯦ ꯁꯤ ꯑꯗꯨꯝ ꯍꯥꯏꯅꯗꯅ ꯂꯩꯔꯦꯕ꯫ ꯑꯗꯨꯃꯛꯄꯨ ꯄꯥꯕꯨꯡ, ꯑꯩꯈꯣꯏꯒꯤ ꯔꯤꯖꯅꯦꯜ ꯄꯥꯔꯇꯤ ꯍꯥꯏꯔꯒꯁꯨ ꯍꯧꯖꯤꯛꯁꯦ ꯔꯤꯖꯅꯦꯜ ꯄꯥꯔꯇꯤꯁꯦ ꯑꯩꯈꯣꯏ ꯑꯗꯨꯝ ꯃꯈꯜꯁꯦ ꯈꯔ ꯌꯥꯝꯕꯁꯨ ꯑꯗꯨꯝ ꯎꯏ꯫ ꯑꯗꯨꯕꯨ ꯍꯌꯦꯡ ꯇꯁꯦꯡꯅ ꯃꯅꯤꯄꯨꯔ ꯀꯟꯁꯤ ꯍꯥꯏꯔꯒꯗꯤ, ꯑꯐꯕ ꯃꯤ ꯄꯨꯊꯣꯛꯁꯤ ꯍꯥꯏꯔꯒꯗꯤ, ꯑꯩꯈꯣꯏ ꯅꯝꯕꯔ ꯒꯦꯝꯗꯅꯤ ꯍꯥꯏ ꯂꯩꯕꯥꯛ ꯑꯃ ꯁꯦꯝꯕꯗ ꯂꯥꯛꯀꯗꯣꯏꯁꯦ꯫ ꯁꯤꯒꯤ ꯅꯝꯕꯔ ꯒꯦꯝꯒꯤ ꯋꯥꯐꯝꯁꯦ ꯂꯥꯛꯄꯗ ꯇꯁꯦꯡꯅ ꯍꯥꯏꯔꯤꯕ ꯍꯧꯖꯤꯛ ꯂꯩꯔꯤꯕ ꯚꯣꯇꯔꯁꯤꯡꯁꯦ ꯍꯥꯎ ꯐꯥꯔ ꯂꯩꯔꯤꯕ ꯊꯣꯛꯏꯕ ꯃꯅꯤꯄꯨꯔꯒꯤ ꯁꯤꯆꯨꯋꯦꯁꯟꯁꯤꯗ, ꯅꯦꯁꯅꯦꯜ ꯄꯥꯔꯇꯤꯁꯤꯡꯁꯤꯗ ꯑꯩꯈꯣꯏꯅ ꯏꯟꯗꯤꯌꯥꯗ ꯃꯔꯖ ꯇꯧꯔꯒ ꯏꯟꯗꯤꯌꯥꯒꯤ ꯐꯤꯕꯥꯟꯅꯨꯡꯗ ꯇꯤꯜꯂꯨꯕꯗꯒꯤ ꯑꯩꯈꯣꯏꯁꯦ ꯁꯤꯅꯤ ꯍꯥꯏꯕꯁꯦ ꯄꯥꯕꯨꯡ ꯀꯌꯥꯝ ꯁꯦꯟꯁꯤꯇꯥꯏꯖ ꯑꯣꯏꯔꯦ, ꯀꯌꯥꯝ ꯑꯦꯋꯦꯌꯔ ꯑꯣꯏꯔꯒꯦ ꯍꯥꯏꯕꯁꯦ ꯄꯥꯕꯨꯡ ꯁꯤꯃꯁꯨ ꯈꯟꯕ ꯑꯃ ꯃꯊꯧ ꯇꯥꯔꯤꯕ꯫ ꯍꯧꯖꯤꯛꯁꯨ ꯑꯗꯨꯝ ꯍꯥꯏꯖꯕꯒꯤ ꯋꯥꯅꯦꯕ, ꯀꯣꯡꯒ꯭ꯔꯦꯁꯅ ꯀꯣꯡꯒ꯭ꯔꯦꯁꯀꯤ, BJPꯅ BJPꯒꯤ ꯑꯗꯨꯝ ꯌꯥꯝ ꯀꯟꯅ ꯋꯦꯕꯁꯦ ꯑꯗꯨꯝ ꯄꯥꯕꯨꯡ ꯂꯩꯌꯦꯕ꯫ ꯑꯗꯨꯅ ꯄꯥꯕꯨꯡ, ꯐꯅ ꯌꯥꯝꯅ, ꯀꯩ ꯍꯥꯏꯅꯤ, ꯑꯩꯈꯣꯏꯅ ꯔꯤꯖꯅꯦꯜ ꯄꯥꯔꯇꯤ ꯑꯃ ꯂꯥꯛꯄ ꯄꯥꯝꯃꯒꯁꯨ ꯁꯤꯒꯤ ꯐꯤꯕꯝꯁꯤꯗ ꯃꯤꯌꯥꯝꯗ ꯑꯦꯋꯦꯌꯔ ꯑꯣꯏꯗꯕ, ꯁꯦꯟꯁꯤꯇꯥꯏꯖ ꯑꯣꯏꯗꯕꯅꯤꯅ ꯄꯥꯕꯨꯡ, I think we are going to be helpless. ꯂꯣꯏꯔꯕ? ꯑꯩ ꯍꯥꯏꯒꯦ꯫ BJP ꯀꯪꯒ꯭ꯔꯦꯁ ꯑꯗ ꯇꯦꯇꯦꯅ ꯁꯟ ꯑꯅꯤꯗꯣ, ꯁꯝꯄꯣꯠ ꯑꯅꯤ ꯂꯩꯇ꯭ꯔꯥ? ꯁꯝꯄꯣꯠ ꯁꯟ ꯑꯅꯤ ꯆꯪꯗ꯭ꯔꯣ? ꯑꯗ ꯇꯦꯇꯦ ꯍꯥꯏꯗꯨꯅꯦꯕ ꯃꯣꯏꯁꯦ꯫ ꯑꯗ ꯇꯦꯇꯦꯁꯦ ꯂꯧꯊꯣꯛꯑꯒ ꯑꯩꯈꯣꯏꯅ ꯍꯧꯖꯤꯛꯇꯤ JCB ꯃꯇꯝ ꯂꯥꯛꯑꯦꯕ, ꯇ꯭ꯔꯦꯛꯇꯔ ꯂꯥꯛꯑꯦꯕꯀꯣ꯫ ꯖꯄꯥꯅꯤꯁꯀꯤ ꯇ꯭ꯔꯦꯛꯇꯔ ꯑꯣꯏꯅ ꯁꯤꯖꯤꯟꯅꯗꯦꯕ, ꯁꯟ ꯄꯣꯠꯁꯦ ꯑꯗ ꯇꯦꯇꯦꯁꯦ ꯂꯧꯊꯣꯛꯑꯁꯦꯕ꯫ ꯃꯗꯨ ꯀꯟꯁꯦꯞꯁꯦ ꯑꯣꯟꯕ ꯉꯝꯗ꯭ꯔꯕ ꯃꯅꯤꯄꯨꯔ ꯄ꯭ꯔꯖꯥ ꯃꯨꯠꯆꯈꯤꯁꯅꯨ ꯀꯩꯅꯣ꯫ ꯑꯩꯅ ꯍꯥꯏꯖꯕ ꯂꯥꯎꯖꯕ ꯅꯠꯇꯦ꯫ ꯑꯩ ꯌꯥꯗꯦ ꯍꯥꯏꯕ ꯌꯥꯕ, ꯑꯩꯈꯣꯏ ꯀꯣꯛ ꯆꯥꯛ ꯆꯥꯔꯤꯕ ꯀꯣꯛ ꯌꯥꯎꯔꯤꯁꯤꯗꯤ, ꯁꯤ ꯈꯟꯊꯕ ꯉꯝꯗ꯭ꯔꯗꯤ ꯀꯩꯅꯣ ꯃꯤꯔꯣ? ꯑꯩꯈꯣꯏꯅ ꯆꯥꯛ ꯆꯥꯔꯤꯕ ꯕ꯭ꯔꯦꯟ ꯌꯥꯎꯔꯤꯕꯁꯤ ꯈꯟꯊꯕ ꯉꯝꯗ꯭ꯔꯗꯤ ꯃꯤ ꯅꯠꯇꯦ ꯍꯥꯏꯕ꯫ ꯃꯤ ꯀꯪꯒ꯭ꯔꯦꯁꯀ BJPꯅ ꯃꯥꯕꯨ ꯆꯍꯤ ꯆꯨꯞꯄ, ꯃꯄꯨꯟꯁꯤ ꯆꯨꯞꯄ ꯁꯨꯃꯥꯏꯅ ꯋꯥꯅ ꯋꯥꯅ ꯂꯩꯔꯒ ꯂꯩꯖꯁꯅꯨ ꯀꯩꯅꯣ꯫ ꯑꯩꯗꯤ ꯃꯣꯏ ꯑꯔ ꯇꯦꯇꯦ ꯍꯥꯏꯔꯤꯁꯤꯅꯦꯕꯀꯣ, ꯑꯩ ꯑꯗꯨ ꯃꯣꯏ ꯂꯧꯗꯦ꯫ ꯁꯤ ꯏꯕꯦꯝꯃ, ꯑꯩ ꯋꯥ ꯑꯃ ꯍꯥꯏꯖꯒꯦ꯫ ꯄꯤꯕ ꯁ꯭ꯇꯦꯠꯃꯦꯟꯁꯤꯒꯤ ꯃꯇꯨꯡ ꯏꯟꯅꯗꯤ ꯃꯁꯤꯗ ꯑꯩꯈꯣꯏꯒꯤ ꯇꯣꯉꯥꯟ ꯇꯣꯉꯥꯟꯕ ꯏꯂꯤꯃꯦꯟ ꯌꯥꯎꯋꯦ ꯍꯥꯏꯕꯅꯤ꯫ ꯑꯗꯨ ꯑꯣꯏꯕ ꯇꯥꯔꯒꯗꯤ ꯏꯂꯤꯃꯦꯟꯁꯤ ꯌꯥꯎꯋꯦ ꯍꯥꯏꯔꯒꯗꯤ, ꯍꯣꯏ, ꯑꯩꯈꯣꯏ ꯍꯥꯟꯅꯁꯨ ꯊꯨꯝꯒꯤ ꯋꯥꯊꯣꯛꯀꯁꯨ ꯂꯩꯈ꯭ꯔꯦꯀꯣ ꯄꯥꯕꯨꯡ, ꯍꯥꯏꯗꯤ ꯏꯔꯥꯡꯁꯦ ꯂꯣꯏꯁꯤꯜꯍꯟꯅꯤꯡꯗꯕ ꯌꯥꯎꯔꯕ꯭ꯔꯥ ꯍꯥꯏꯕꯒꯤ ꯋꯥꯍꯪ ꯀꯌꯥ꯫ ꯑꯗꯨꯕꯨ ꯃꯁꯤꯗ ꯂꯥꯛꯆꯅꯤꯡꯉꯤꯕ ꯋꯥꯐꯝꯁꯤ ꯄꯥꯕꯨꯡ, ꯃꯁꯤꯗ ꯏꯂꯤꯃꯦꯟꯁꯤ ꯌꯥꯎꯔꯒꯗꯤ ꯏꯂꯤꯃꯦꯟꯁꯤꯡꯁꯤꯅ, ꯁꯤꯡꯆꯦꯞ ꯊꯥꯔꯤꯕꯁꯤꯡꯁꯤꯅ ꯃꯈꯣꯏꯒꯤ ꯀꯥꯟꯅꯕ ꯕꯦꯅꯤꯐꯤꯠꯁꯦ ꯑꯩꯈꯣꯏꯒꯤ ꯁꯣꯁꯤꯌꯦꯜꯂꯤ ꯑꯗꯨꯒ ꯄꯣꯂꯤꯇꯤꯀꯦꯜꯗꯒꯤ ꯃꯈꯣꯏꯅ ꯐꯪꯉꯤꯕ ꯀꯥꯟꯅꯕ, ꯃꯈꯣꯏꯒꯤ ꯕꯦꯅꯤꯐꯤꯠꯁꯦ ꯄꯥꯕꯨꯡ ꯀꯔꯤꯅꯤ ꯍꯥꯏꯅ ꯂꯧꯕ ꯌꯥꯏ? ꯄꯥꯕꯨꯡꯒꯤ ꯑꯣꯏꯕ ꯄꯣꯏꯟ ꯑꯣꯐ ꯚ꯭ꯌꯨꯗ ꯄꯥꯕꯨꯡ ꯑꯃꯨꯛꯇꯪ ꯊꯝꯕꯤꯌꯨ꯫ ꯑꯩ ꯑꯍꯥꯟꯕꯃꯛꯇꯗ ꯉꯁꯤ ꯄꯦꯅꯦꯂꯤꯁ ꯑꯅꯤꯕꯨ ꯏꯀꯥꯏ ꯈꯨꯝꯅꯕ ꯑꯃꯗꯤ ꯏꯆꯥꯅꯨꯄꯤꯕꯨ ꯏꯀꯥꯏ ꯈꯨꯝꯅꯕ ꯎꯠꯆꯔꯤ ꯑꯃꯁꯨꯡ ꯇꯥꯕꯤꯔꯤꯕ ꯄ꯭ꯔꯖꯥ ꯄꯨꯝꯅꯃꯛꯇ ꯈꯨꯔꯨꯝꯖꯔꯤ꯫ ꯉꯁꯤ ꯑꯩꯈꯣꯏꯒꯤ ꯇꯣꯄꯤꯛꯁꯤ ꯐꯨꯔꯨꯞ ꯃꯁꯦꯜ ꯅꯨꯡꯉꯥꯏꯅꯗꯅꯕ ꯁꯤꯡꯆꯦꯞ ꯊꯥꯖꯤꯟꯕ ꯌꯥꯎꯔꯕ꯭ꯔꯥ ꯍꯥꯏꯕ ꯋꯥꯐꯝꯁꯤ ꯃꯅꯤꯄꯨꯔꯗ ꯌꯥꯝ ꯀꯃꯟ ꯑꯣꯏꯕ ꯋꯥꯔꯗ ꯑꯃꯅꯤ꯫ ꯏꯪꯂꯤꯁꯀꯤ ꯋꯥꯍꯩꯗ "Common sense is very uncommon" ꯍꯥꯏꯕ ꯋꯥꯐꯝꯗꯣ ꯃꯁꯤ ꯑꯩ ꯅꯤꯡꯁꯤꯡꯉꯛꯑꯦꯕ꯫ ꯀꯃꯟ ꯁꯦꯟꯁꯁꯤ ꯃꯤ ꯈꯨꯗꯤꯡꯃꯛꯇ ꯌꯥꯎꯗꯦꯗꯅ꯫ ꯃꯥ ꯃꯁꯥꯃꯛꯁꯤ ꯆꯍꯤ 3 ꯍꯦꯟꯅ ꯊꯣꯛꯂꯛꯄ ꯁꯤꯡꯆꯦꯞ ꯊꯥꯔ ꯊꯣꯛꯏꯕꯁꯤ ꯃꯥ ꯈꯪꯗꯦ ꯍꯥꯏꯕ꯭ꯔꯥ? ꯆꯤꯐ ꯃꯤꯅꯤꯁꯇꯔ ꯑꯃ ꯑꯣꯏꯅ ꯃꯥꯏ ꯄꯥꯋꯔ ꯑꯦꯛꯁꯔꯁꯥꯏꯁ ꯇꯧꯕ ꯉꯝꯗꯕ, ꯑꯗꯨꯗꯒꯤ ꯃꯥ ꯆꯍꯤ 3 ꯍꯦꯟꯅ ꯃꯅꯤꯄꯨꯔ ꯏꯇꯤꯍꯥꯁ ꯈꯪꯗꯕꯁꯤꯗꯤ ꯃꯥꯗꯤ ꯃꯇꯤꯛ ꯆꯥꯕ ꯆꯤꯐ ꯃꯤꯅꯤꯁꯇꯔ ꯑꯃꯅꯤ ꯍꯥꯏꯕꯗꯣ ꯑꯩ ꯍꯥꯏꯖꯅꯤꯡꯗꯦ꯫ ꯃꯔꯝꯗꯤ ꯑꯩꯈꯣꯏꯒꯤ ꯍꯧꯖꯤꯛ ꯑꯣꯏꯔꯤꯕ ꯀꯟꯇꯦꯛꯁꯁꯦ, ꯑꯩꯈꯣꯏꯒꯤ ꯁꯤꯡꯆꯦꯞ ꯊꯥꯕꯒꯤ ꯋꯥꯐꯝꯁꯤ 1st August 2005ꯇ ꯁꯣꯒꯤ ꯑꯦꯒ꯭ꯔꯤꯃꯦꯟ ꯁꯥꯏꯟ ꯇꯧꯕꯗ ꯑꯩꯈꯣꯏ ꯏꯟꯗꯤꯌꯥ ꯒꯣꯔꯃꯦꯟꯅ ꯑꯗꯨꯝ ꯁꯤꯡꯆꯦꯞ ꯊꯥꯕ ꯍꯧꯈ꯭ꯔꯕꯅꯦꯕ꯫ ꯆꯍꯤ 18, 23ꯃꯨꯛꯁꯦ ꯁꯤꯡꯆꯦꯞ ꯊꯥꯗꯅ ꯑꯗꯨꯝ ꯂꯥꯛꯑꯕꯅꯤ꯫ ꯃꯁꯤ ꯃꯥꯅ ꯈꯟꯊꯐꯝ ꯊꯣꯛꯏ꯫ ꯀꯔꯤꯒꯤꯅꯣ ꯑꯩꯈꯣꯏ ꯃꯩꯇꯩꯅ ꯑꯃꯨꯛ ꯀꯨꯀꯤꯗ ꯑꯃꯨꯛ ꯇꯧꯔꯦ, ꯑꯗꯩ ꯀꯨꯀꯤꯅ ꯑꯃꯨꯛ ꯁꯤ ꯀꯩꯅꯣ, ꯅꯥꯒꯥꯗ ꯑꯃꯨꯛ ꯇꯧꯔꯦ, ꯃꯁꯤ ꯁꯤꯡꯆꯦꯞ ꯊꯥꯔꯦ꯫ ꯑꯗꯣ ꯉꯔꯥꯡ ꯅꯍꯥꯟ ꯃꯥ ꯃꯁꯥꯃꯛꯅ ꯇꯧꯔꯤꯕ ꯁꯤꯡꯆꯦꯞꯀꯤ ꯗꯤꯐꯤꯅꯤꯁꯟꯁꯦ ꯑꯩ ꯍꯥꯏꯖꯒꯦ꯫ ꯎ ꯑꯅꯤꯒꯤ ꯃꯔꯛꯇ ꯇꯥꯏꯁꯤꯟ ꯁꯤꯡꯆꯦꯞ ꯑꯃ ꯊꯥꯔꯒ ꯎ ꯑꯅꯤ ꯆꯦꯠꯁꯤꯜꯍꯜꯂꯤ ꯀꯣ꯫ ꯅꯨꯄꯥ ꯃꯁꯦꯟ ꯑꯃꯒꯤ ꯀꯣꯟꯅꯕꯗꯨꯗꯤ ꯀꯟꯅ ꯀꯣꯟꯁꯤꯟꯅꯩ, ꯅꯨꯄꯤ ꯃꯁꯦꯟ ꯀꯣꯟꯅꯗꯦ꯫ ꯃꯥꯒ ꯅꯨꯄꯤ ꯑꯃꯒ ꯀꯣꯟꯅꯕꯗꯨꯗꯤ ꯑꯗꯨ ꯁꯤꯡꯆꯦꯞ ꯊꯥꯕ ꯃꯈꯜ ꯑꯃꯅꯦ, ꯑꯩ ꯐꯣꯇꯣꯗ ꯎꯠꯂꯤꯕꯗꯣ꯫ ꯉꯁꯤꯒꯤ ꯏꯟꯗꯤꯌꯥꯒꯤ ꯋꯥꯔꯜꯒꯤ ꯍꯤꯁꯇ꯭ꯔꯤꯗ ꯍꯥꯏꯕꯒꯤ, ꯅꯍꯣꯏ ꯏꯟꯗꯤꯔꯥ ꯒꯥꯟꯙꯤꯗ ꯐꯤꯗꯦꯜ ꯀꯥꯁꯇ꯭ꯔꯣ ꯀ꯭ꯌꯨꯕꯥ ꯆꯠꯄꯗ ꯐꯤꯗꯦꯜ ꯀꯥꯁꯇ꯭ꯔꯣꯅ ꯏꯟꯗꯤꯔꯥ ꯒꯥꯟꯙꯤꯗ ꯀꯣꯟꯁꯤꯟꯒꯦ ꯇꯧꯔ ꯃꯥꯅ ꯐꯠ ꯂꯥꯎꯅ ꯂꯩꯊꯣꯛꯑꯦꯕꯀꯣ꯫ ꯅꯨꯄꯤ ꯑꯃ ꯅꯨꯄꯥ ꯑꯃ ꯋꯥꯔꯜ ꯁ꯭ꯇꯦꯖꯇꯕꯨ ꯀꯣꯟꯅꯕ ꯌꯥꯗꯦ꯫ ꯃꯁꯤ ꯑꯩꯈꯣꯏꯅ ꯋꯥꯔꯜꯗ ꯑꯣꯏꯔꯤꯕ ꯃꯅꯤꯄꯨꯔꯒꯤ ꯏꯇꯤꯍꯥꯁꯇ ꯁꯤꯒꯨꯝꯕꯁꯦ ꯐꯥꯔꯁ ꯇꯥꯏꯝ ꯑꯩꯗꯤ ꯎꯔꯤꯕꯁꯦ ꯑꯩꯗꯤ ꯉꯛꯑꯦꯕꯀꯣ꯫ ꯉꯁꯤ ꯃꯅꯤꯄꯨꯔꯗ ꯑꯅꯧ ꯑꯅꯧꯕ AI ꯑꯣꯏꯔꯝꯕ ꯌꯥꯏ꯫ ꯅꯠꯇꯦ, ꯅꯠꯇꯦ, ꯅꯠꯇꯦ꯫ AI ꯑꯣꯏꯒꯦ ꯑꯣꯏꯔꯣ ꯇꯣ, ꯃꯗꯨ ꯄꯕ꯭ꯂꯤꯛꯇ ꯎꯠꯄ ꯌꯥꯗꯦ꯫ ꯑꯗꯨꯒ ꯍ꯭ꯋꯥꯏ ꯍꯤ ꯍꯦꯖ ꯇꯨ ꯒꯣ ꯀꯥꯡꯄꯣꯛꯄꯤꯗ ꯍꯟꯖꯤꯟ ꯍꯟꯖꯤꯟ ꯆꯠꯂꯤ꯫ ꯃꯥ ꯀꯔꯤꯒꯤ ꯃꯣꯔꯦꯗ ꯀꯩꯗꯧ ꯆꯠꯇꯦ? ꯎꯈ꯭ꯔꯨꯜꯗ ꯀꯩꯗꯧ ꯆꯠꯇꯦ? ꯃꯥ ꯇꯃꯦꯡꯂꯣꯡ ꯀꯩꯗꯧ ꯆꯠꯇꯦ? Why he is going to Tamenglong? ꯀꯔꯤꯒꯤꯅꯣ ꯃꯥꯅ ꯍꯟꯖꯤꯟ ꯍꯟꯖꯤꯟꯅ ꯀꯩꯅꯣ? ꯑꯩꯈꯣꯏꯁꯤ ꯑꯗꯨꯒꯤ ꯍꯥꯏꯅꯤꯡꯗꯕ ꯋꯥꯐꯝꯁꯨ ꯀꯌꯥꯁꯨ ꯂꯩꯔꯤꯕꯀꯣ꯫ ꯃꯌꯥꯝꯅ AI ꯑꯣꯏꯒꯦ ꯑꯣꯏꯔꯣꯏ ꯇꯣ, ꯑꯩꯈꯣꯏ ꯃꯅꯤꯄꯨꯔꯗ AIꯗ ꯍꯦꯟꯅ ꯁꯥꯊꯤꯕ ꯃꯌꯥꯝ ꯑꯃꯁꯨ ꯂꯩꯔꯤ꯫ ꯑꯗꯨꯅ ꯋꯥ ꯉꯥꯡꯕꯁꯤ ꯑꯩ ꯌꯥꯝꯅ ꯍꯦꯛꯇ ꯅꯨꯡꯉꯥꯏꯇꯕꯅ ꯍꯦꯜꯂꯤ꯫ ꯑꯗꯨ CM ꯑꯃ ꯃꯥ ꯊꯥ ꯀꯌꯥ ꯑꯣꯏꯔꯦ? ꯃꯥꯅ ꯉꯁꯤꯐꯥꯎ ꯁꯤꯡꯊꯥꯅꯤꯡꯉꯥꯏ ꯑꯣꯏꯕ ꯊꯕꯛꯁꯤ ꯀꯔꯤ ꯇꯧꯔꯒꯦ? ꯋꯥ ꯉꯥꯡꯕꯗꯨ ꯅꯠꯇꯦ ꯑꯩꯈꯣꯏꯅ ꯄꯥꯝꯖꯔꯤꯕ, ꯊꯕꯛ ꯑꯣꯏꯅ ꯑꯐꯕ ꯊꯕꯛ ꯇꯧꯔꯛꯄꯗꯨꯅꯦꯕ ꯄꯥꯝꯖꯔꯤꯕꯁꯦ꯫ ꯑꯗꯨꯒ ꯉꯁꯤ ꯑꯩ ꯍꯥꯏꯖꯒꯦ, ꯑꯗꯨꯛꯀꯤ ꯃꯇꯤꯛ ꯁꯥꯊꯤꯈ꯭ꯔꯦ꯫ ꯃꯤꯕꯨ ꯊꯣꯡꯉꯒ ꯆꯥꯕꯁꯤ ꯃꯥꯏ ꯃꯇꯝꯗ ꯊꯣꯛꯑꯦ ꯀꯣ꯫ ꯃꯁꯤ ꯋꯥꯔꯜꯗ ꯊꯣꯛꯇꯕꯅꯤ, ꯌꯥꯝ ꯏꯀꯥꯏꯅꯤꯡꯕ ꯋꯥꯅꯤ꯫ ꯑꯗꯨꯒ ꯏꯟꯗꯤꯌꯥ ꯒꯣꯔꯃꯦꯟꯅ ꯍꯧꯖꯤꯛ ꯁꯤꯡꯆꯦꯞ ꯊꯥꯏꯁꯦ, ꯃꯥ ꯏꯟꯗꯤꯌꯥ ꯒꯣꯔꯃꯦꯟꯅ ꯁꯤꯡꯆꯦꯞ ꯊꯥꯔꯦꯅꯦ ꯃꯥ ꯍꯥꯏꯕ ꯉꯝꯗꯦ꯫ ꯉꯁꯤ ꯃꯅꯤꯄꯨꯔꯗ ꯊꯣꯛꯏꯕꯁꯦ, ꯏꯟꯗꯤꯌꯥ ꯒꯣꯔꯃꯦꯟꯅ ꯁꯤꯡꯆꯦꯞꯁꯦ ꯑꯩꯈꯣꯏꯒꯤ ꯀꯨꯀꯤꯒ ꯃꯩꯇꯩ ꯃꯔꯛꯇ ꯑꯃꯨꯛ ꯊꯥꯖꯤꯜꯂꯦ꯫ ꯍꯧꯖꯤꯛ ꯅꯥꯒꯥꯒ ꯀꯨꯀꯤ ꯃꯔꯛꯇ ꯊꯥꯖꯤꯜꯂꯦ꯫ ꯃꯥꯅ ꯍ꯭ꯋꯥꯏ, ꯃꯥꯅ ꯏꯟꯗꯤꯌꯥ ꯒꯣꯔꯃꯦꯟ ꯆꯤꯐ ꯃꯤꯅꯤꯁꯇꯔ ꯑꯃ, BJP government, ꯃꯥꯅ India, "Why you doing like this? I'll resign" ꯍꯥꯏꯕꯁꯤ ꯃꯥ ꯀꯔꯤ ꯉꯝꯗꯦ? ꯃꯥ ꯍꯧꯖꯤꯛ ꯀꯩꯅꯣ ꯑꯣꯏꯕ ꯅꯠꯇꯦ꯫ ꯃꯥ ꯑꯦꯅꯤ ꯀꯃꯥꯟꯗꯔ ꯑꯣꯔ ꯃꯤꯇꯤꯡ, ꯅꯨꯡꯇꯤꯒꯤ ꯃꯤꯇꯤꯡ ꯇꯧꯕ ꯅꯠꯇꯦ꯫ ꯒ꯭ꯔꯥꯎꯟꯗ ꯆꯠꯂꯒ ꯃꯥ ꯑꯥꯔꯃꯤꯁꯤ ꯎꯅꯔꯒ ꯅꯣꯏ ꯅꯣꯏ ꯇꯧ, ꯑꯥꯔꯃꯤ ꯃꯥꯏ ꯃꯈꯥꯗ ꯂꯩꯕꯅꯤ꯫ ꯑꯥꯔꯃꯤꯁꯤꯡꯁꯤ ꯃꯣꯏ ꯃꯥꯒꯤ ꯄꯋꯥꯔꯗꯨ ꯀꯩꯗꯧꯕꯩ ꯑꯦꯛꯁꯔꯁꯥꯏꯁ ꯇꯧꯗꯒꯦꯕ? ꯑꯩ ꯄꯣꯏꯟꯠ ꯑꯗꯨꯅꯦꯕꯀꯣ꯫ ꯑꯗꯨꯅ ꯑꯩꯅ ꯌꯥꯝꯅ ꯅꯨꯡꯉꯥꯏꯇꯕ ꯑꯃꯅ ꯉꯁꯤ ꯑꯩꯈꯣꯏ ꯉꯁꯤ ꯑꯣꯏꯔꯤꯕꯁꯦ ꯊꯥꯏꯅ ꯃꯃꯥꯡꯉꯩꯗꯒꯤ ꯍꯧꯅ 1949ꯗꯒꯤ ꯁꯨꯝ ꯋꯥꯗꯅ ꯋꯥꯗꯅ ꯁꯨꯝ ꯂꯥꯛꯏ꯫ ꯑꯩꯈꯣꯏꯁꯤ ꯏꯁꯥꯁꯤꯒꯤ ꯔꯤꯖꯅꯦꯜ ꯄꯥꯔꯇꯤ ꯂꯩꯔꯝꯃꯤ, ꯃꯄꯨꯔꯥꯡ ꯈꯪꯗꯦ꯫ ꯑꯗꯨꯒ ꯉꯁꯤ ꯈ꯭ꯋꯥꯏꯗꯒꯤ ꯃꯔꯨꯑꯣꯏꯕꯗꯤ ꯑꯩꯈꯣꯏꯒꯤ ꯂꯩꯉꯥꯛꯀꯤ ꯄꯥꯏꯔꯤꯕꯁꯤꯅꯅꯦ, ꯏꯍꯥꯟ ꯍꯥꯟꯕꯗ ꯇꯧꯒꯗꯣꯏꯁꯤ ꯃꯅꯤꯄꯨꯔ ꯏꯟꯇꯤꯒ꯭ꯔꯤꯇꯤꯁꯤ ꯃꯣꯏꯅ ꯀꯥꯏꯍꯜꯂꯦ, ꯀꯥꯏꯍꯜꯂꯦ ꯁꯨꯝ ꯍꯥꯏ ꯂꯩꯔꯦꯀꯣ꯫ ꯀꯥꯏꯍꯟꯕ ꯌꯥꯗꯦ꯫ ꯑꯩꯒꯤ ꯋꯥꯈꯜꯗꯗꯤ Manipur integrity at any cost, it cannot be disintegrated. ꯊꯨꯒꯥꯏꯕ ꯁꯨꯡꯌꯥ ꯌꯥꯔꯣꯏ꯫ ꯃꯣꯏꯅ ꯊꯨꯒꯥꯏ ꯇꯥꯔꯗꯤ ꯂꯩꯕꯥꯛꯁꯤ ꯃꯣꯏꯅ ꯊꯨꯒꯥꯏꯕ ꯌꯥꯕ ꯃꯣꯏ ꯔꯥꯏꯠ ꯂꯩꯇꯦꯕ꯫ ꯃꯣꯏꯅ ꯂꯩꯔꯤꯉꯩꯗ ꯂꯩꯕꯥꯛ ꯊꯨꯒꯥꯏꯍꯟꯕ ꯌꯥꯗꯦ꯫ ꯑꯗꯨꯗꯒꯤ ꯑꯍꯥꯟꯕꯗ ꯄ꯭ꯔꯖꯥ ꯅꯨꯡꯉꯥꯏꯍꯟꯗꯕ ꯌꯥꯗꯦ꯫ ꯂꯩꯕꯥꯛꯀꯤ ꯁꯦꯀꯦꯟꯗꯗꯤ ꯏꯍꯥꯟ ꯍꯥꯟꯕꯗ ꯇꯦꯔꯤꯇꯣꯔꯤꯌꯦꯜ ꯏꯟꯇꯤꯒ꯭ꯔꯤꯇꯤ ꯀꯥꯏꯍꯟꯕ ꯌꯥꯗꯦ, ꯁꯦꯀꯦꯟꯗꯅ ꯄ꯭ꯔꯖꯥ ꯅꯨꯡꯉꯥꯏꯍꯟꯕ ꯌꯥꯗꯦ꯫ ꯃꯁꯥꯒꯤ ꯑꯣꯏꯕ ꯃꯁꯥ ꯃꯁꯥ ꯂꯟ ꯊꯨꯝ ꯄꯩꯁꯥꯗꯨ ꯁꯨꯡꯀꯣꯏ ꯄꯩꯁꯤꯟ ꯂꯩꯕꯥꯛ ꯅꯨꯡꯉꯥꯏꯍꯟꯒꯗꯕ, ꯃꯗꯨꯒꯤ ꯑꯣꯟꯅ ꯇꯩꯅꯕꯗ ꯃꯣꯏ ꯐꯝꯅꯥꯏꯕꯁꯤꯡ ꯇꯧꯋꯦꯕ꯫ ꯑꯗꯨꯅ ꯃꯁꯤ ꯈ꯭ꯋꯥꯏꯗꯒꯤ ꯂꯥꯏꯕꯛ ꯊꯤꯕꯅꯤ꯫ ꯂꯥꯏꯕꯛ ꯊꯤꯕ ꯑꯃꯅ ꯄ꯭ꯔꯖꯥꯁꯤꯡꯁꯤꯅ ꯄꯩꯁꯥ ꯂꯧꯔꯒ ꯃꯇꯤꯛ ꯆꯥꯗꯕ, ꯂꯥꯏꯔꯤꯛ ꯂꯥꯏꯁꯨ ꯍꯩꯇꯕ, ꯃꯄꯨꯔꯥꯡ ꯈꯪꯗꯕꯁꯤ ꯚꯣꯠ ꯀꯥꯍꯟꯕꯁꯤꯗꯒꯤ ꯑꯃꯨꯛ ꯑꯁꯣꯏꯕꯅꯦ, ꯄ꯭ꯔꯖꯥꯒꯤꯅ ꯑꯁꯣꯏꯕꯅꯦ ꯁꯤ꯫ ꯃꯣꯏꯅ ꯃꯁꯤ ꯈꯟꯊꯒꯗꯕꯅꯦꯕ꯫ ꯑꯩꯈꯣꯏꯅ ꯚꯣꯠ ꯊꯥꯗꯔꯤꯕꯁꯦ ꯀꯔꯝꯕ ꯃꯤꯁꯛꯇꯅꯣ? ꯂꯩꯕꯥꯛꯀꯤꯗꯃꯛꯇ ꯃꯥꯁꯤ ꯑꯩꯈꯣꯏꯕꯨ ꯀꯟꯕꯤꯒꯗ꯭ꯔꯥ, ꯂꯩꯕꯥꯛ ꯅꯨꯡꯁꯤꯒꯗ꯭ꯔꯥ, ꯑꯩꯈꯣꯏꯒꯤꯗꯃꯛꯇ ꯀꯔꯤ ꯇꯧꯗꯒꯦ ꯍꯥꯏꯅ ꯄꯩꯁꯥꯗ ꯂꯧ, ꯀꯩꯁꯨ ꯀꯥꯏꯗꯦꯀꯣ꯫ ꯑꯗꯨ ꯊꯥꯗꯕ ꯃꯇꯝꯗꯤ ꯑꯐꯕ ꯃꯤ ꯊꯥꯗꯒꯗꯕꯅꯦꯕꯀꯣ꯫ ꯃꯁꯤꯅ ꯑꯩꯅ ꯍꯥꯏꯖꯕꯗꯤ ꯏꯟꯗꯤꯌꯥ ꯒꯣꯔꯃꯦꯟꯅ ꯇꯧꯔꯤꯕꯁꯤ ꯃꯅꯤꯄꯨꯔ ꯇꯧꯔꯤꯁꯤ ꯅꯥꯒꯥꯂꯦꯟ ꯇꯧ ꯉꯝꯕ꯭ꯔꯣ? ꯃꯤꯖꯣꯔꯥꯝ ꯇꯧ ꯉꯝꯕ꯭ꯔꯣ? Why is doing that? ꯑꯩꯈꯣꯏꯅ why taking lying down? ꯑꯩꯈꯣꯏ ꯃꯅꯤꯄꯨꯔꯗ everybody taking lying down. ꯃꯁꯤ ꯍꯥꯏꯕꯒꯤ ꯒꯠꯁ ꯑꯃ ꯂꯩꯇꯦꯕ ꯑꯩꯈꯣꯏ ꯁꯤꯗꯩꯗ꯫ ꯏꯟꯗꯤꯌꯥ ꯒꯣꯔꯃꯦꯟ ꯍꯦꯟꯃꯜꯂꯦ ꯅꯈꯣꯏꯅ ꯇꯧꯔꯤꯁꯦ ꯍꯥꯏꯕꯒꯤ ꯒꯠꯁ ꯂꯩꯇꯦ꯫ ꯃꯁꯤ ꯑꯩꯈꯣꯏꯒꯤ ꯑꯁꯣꯏꯕ ꯅꯠꯇ꯭ꯔꯣ? ꯑꯩꯈꯣꯏ ꯎꯅ ꯎꯅꯅꯦ ꯀꯔꯤꯁꯨ ꯍꯥꯏꯕ ꯉꯝꯗꯦꯕ꯫ ꯃꯅꯤꯄꯨꯔ ꯁꯃꯥꯖꯁꯤ ꯀꯔꯤ ꯑꯣꯏꯔꯦ? ꯑꯃꯣꯠꯄ ꯁꯦꯡꯗꯣꯛꯄ ꯌꯥꯗꯕ ꯃꯤꯡꯁꯦꯜ ꯑꯃ ꯑꯣꯏꯈ꯭ꯔꯦꯕ꯫ ꯂꯦꯇ꯭ꯔꯤꯟꯗ ꯇꯥꯕ ꯃꯤꯡꯁꯦꯜ ꯃꯆꯦꯠꯀꯨꯝꯕ ꯑꯣꯏꯔꯦꯕ꯫ ꯑꯩꯈꯣꯏꯁꯤ ꯏꯀꯥꯏꯖꯩꯌꯦꯕ꯫ ꯏꯟꯗꯤꯌꯥꯒꯤ ꯃꯃꯥꯡꯗ ꯑꯩꯈꯣꯏꯁꯤ ꯃꯅꯤꯄꯨꯔꯗꯩꯅꯤ ꯍꯥꯏꯕꯗꯤ ꯏꯀꯥꯏꯌꯦꯕ꯫ ꯑꯇꯩꯗꯤ ꯏꯀꯥꯏꯔꯝꯗꯦ, ꯑꯩꯗꯤ ꯌꯥꯝ ꯏꯀꯥꯏꯖꯩ ꯀꯣ꯫ ꯑꯗꯣ ꯊꯥꯏꯅꯩ ꯃꯃꯥꯡꯉꯩꯗꯤ ꯍꯧꯅ ꯑꯩꯈꯣꯏꯁꯤ ꯑꯋꯥꯅ ꯑꯃꯨꯛ ꯅꯤꯡꯊꯧ ꯃꯆꯤꯟ ꯁꯤꯈꯤꯕ ꯇꯥꯔꯗꯤ ꯑꯋꯥꯒꯤ ꯃꯈꯥꯗ ꯑꯃꯨꯛ ꯂꯩꯔꯦ ꯀꯣ꯫ ꯑꯗꯒꯤ ꯕ꯭ꯔꯤꯇꯤꯁꯀꯤ ꯃꯈꯥꯗ ꯑꯃꯨꯛ ꯂꯩꯔꯦ, ꯍꯧꯖꯤꯛ ꯏꯟꯗꯤꯌꯥꯒꯤ ꯃꯈꯥꯗ ꯂꯩꯔꯦꯗꯅ꯫ ꯃꯁꯤ ꯀꯔꯤꯒꯤꯅꯣ? ꯑꯩꯈꯣꯏꯒꯤ ꯐꯣꯜꯠ ꯅꯠꯇ꯭ꯔꯣ? ꯑꯩꯈꯣꯏ ꯑꯁꯣꯏꯕꯁꯤꯡ, ꯑꯩꯈꯣꯏ ꯀꯔꯞꯁꯟꯒꯤ ꯂꯩꯔꯤꯕ, ꯑꯩꯈꯣꯏ ꯄꯨꯛꯆꯦꯜ ꯁꯦꯡꯗꯕ ꯃꯌꯥꯝꯁꯤꯒꯤ, ꯑꯩꯈꯣꯏ ꯐꯠꯇꯕ ꯃꯌꯥꯝꯁꯦ ꯑꯩꯈꯣꯏ ꯑꯦꯅꯥꯂꯥꯏꯁꯤꯁ ꯇꯧ ꯉꯝꯗ꯭ꯔꯦꯕ꯫ ꯑꯩꯈꯣꯏ ꯉꯁꯤ ꯏꯟꯗꯤꯌꯥꯅ ꯅꯦꯠꯊꯔꯤꯕꯁꯦ ꯑꯩꯈꯣꯏꯒꯤ ꯑꯁꯣꯏꯕꯁꯤꯡꯗꯨ ꯅꯦꯠꯊ ꯉꯝꯕꯅꯦꯕ꯫ ꯑꯩꯈꯣꯏꯒꯤ ꯑꯁꯣꯏꯕꯁꯤꯡꯗꯣ, ꯑꯩꯈꯣꯏꯒꯤ ꯑꯁꯣꯏꯕꯁꯤ ꯑꯩꯈꯣꯏꯅ ꯆꯨꯝꯊꯣꯛꯆꯒꯗꯕꯅꯤ꯫ ꯑꯩꯈꯣꯏ ꯃꯅꯤꯄꯨꯔꯗ ꯀꯔꯤ ꯑꯩꯈꯣꯏꯁꯦ ꯀꯔꯤ ꯀꯔꯤ ꯁꯣꯏꯔꯤꯕꯁꯦ ꯑꯩꯈꯣꯏꯅ ꯆꯨꯝꯊꯣꯛꯑꯒ, ꯑꯩ ꯍꯥꯏꯖꯒꯦ, ꯑꯩꯒꯤ ꯀ꯭ꯂꯥꯁ ꯇꯝꯃꯛꯄꯗꯅꯦ ꯑꯩꯉꯣꯟꯗꯒꯤ ꯍꯦꯟꯕ ꯑꯩ ꯐꯥꯔꯁ ꯇꯥꯖꯔꯛꯏꯀꯣ꯫ ꯃꯣꯏꯅ ꯎꯁꯤꯠ ꯊꯑꯣꯏꯗꯕ ꯀꯩꯁꯨ ꯌꯥꯄꯣꯟꯇꯦ꯫ ꯑꯗꯨꯃꯥꯏꯅ ꯑꯩꯈꯣꯏ ꯏꯟꯗꯤꯌꯥꯁꯤ, ꯑꯩꯈꯣꯏ ꯏꯟꯗꯤꯌꯥꯒꯤ ꯃꯇꯦꯡ ꯂꯧꯗꯅ ꯑꯩꯈꯣꯏ ꯍꯤꯡꯅꯕ ꯀꯩꯗꯧ ꯍꯣꯠꯅꯗꯒꯦ? ꯃꯇꯦꯡ ꯁꯨꯡꯂꯧ ꯂꯧꯔꯣꯏꯗꯕꯅꯤ꯫ ꯑꯗꯨ ꯑꯩꯈꯣꯏ ꯁꯤꯗ ꯃꯐꯂꯥꯡ ꯍꯪꯗꯅ, ꯃꯣꯏ ꯈꯔ ꯅꯍꯥꯟ ꯏꯟꯗꯤꯌꯥ ꯃꯇꯦꯡ ꯂꯧꯔꯒ ꯑꯩꯈꯣꯏ ꯁꯤꯔꯅꯤ꯫ ꯑꯗꯨꯕꯨ ꯋꯥꯈꯜ, ꯑꯗꯨꯝꯕ ꯔꯤꯖꯅꯦꯜ ꯄꯥꯔꯇꯤ ꯄꯥꯜꯂꯗꯤ ꯀꯔꯤꯝ ꯉꯝꯗ꯭ꯔꯣ? ꯑꯩꯈꯣꯏꯁꯤ ꯄꯦꯔꯥꯁꯥꯏꯠ ꯑꯣꯏꯔꯦ꯫ ꯑꯩꯈꯣꯏ ꯃꯅꯤꯄꯨꯔ ꯄ꯭ꯔꯖꯥꯁꯤ ꯄꯦꯔꯥꯁꯥꯏꯠ ꯑꯣꯏꯔꯦꯕ꯫ ꯏꯇꯣꯝꯇ ꯍꯤꯡꯕꯒꯤ ꯎꯄꯥꯏꯁꯦ ꯑꯩꯈꯣꯏ ꯊꯤꯕ ꯉꯝꯗ꯭ꯔꯦꯕ꯫ ꯃꯤꯉꯣꯟꯗꯒꯤ ꯅꯤꯔ ꯆꯥꯕꯒꯤ ꯍꯦꯕꯤꯠꯁꯤ ꯂꯩꯈ꯭ꯔꯦꯕ꯫ ꯑꯩꯈꯣꯏ ꯄꯦꯔꯥꯁꯥꯏꯠꯇꯤ ꯅꯠꯇꯦ, ꯑꯩꯐꯥꯎꯗꯤ ꯄꯦꯔꯥꯁꯥꯏꯠ ꯅꯠꯇꯦ, ꯑꯗꯨ ꯑꯣꯏꯔꯁꯨ ꯑꯩꯗꯤ ꯄꯦꯔꯥꯁꯥꯏꯠ ꯑꯣꯏꯔꯣꯏ ꯄꯨꯟꯁꯤꯗ꯫ ꯑꯩ ꯀꯅꯥꯒꯁꯨ ꯃꯇꯦꯡ ꯂꯧꯔꯣꯏ꯫ ꯑꯩꯅ ꯅꯤꯔꯒ ꯄꯨꯟꯁꯤꯗꯅ ꯑꯩ ꯄꯨꯛꯁꯤꯗ ꯆꯥꯛ ꯃꯔꯨ ꯑꯃ ꯌꯥꯎꯔꯝꯁꯨ ꯑꯩꯗꯤ ꯃꯤꯉꯣꯟꯗ ꯅꯤꯔꯗꯤ ꯆꯥꯔꯣꯏ꯫ ꯃꯁꯤꯃꯗꯤ ꯑꯩꯒꯤ ꯄ꯭ꯔꯤꯟꯁꯤꯄꯜꯅꯤ ꯀꯣ꯫ ꯑꯗꯨꯅ ꯑꯩꯒꯤ ꯋꯥꯈꯜꯅꯤ꯫ ꯑꯇꯣꯞꯄ ꯋꯥꯐꯝꯗ ꯍꯥꯏꯖꯒꯦ, ꯃꯅꯤꯄꯨꯔꯁꯤ, ꯑꯩꯈꯣꯏ ꯃꯅꯤꯄꯨꯔ ꯁ꯭ꯇꯦꯠꯁꯦ ꯂꯤꯇꯔꯦꯁꯤ ꯔꯦꯠꯇ ꯀꯦꯔꯂꯥꯒꯤ ꯃꯊꯪꯗ ꯏꯟꯗꯤꯌꯥꯗ ꯁꯦꯀꯦꯟꯅꯦꯕ ꯑꯩꯈꯣꯏꯁꯦ꯫ ꯑꯁꯨꯛꯀꯤ ꯃꯇꯤꯛ ꯂꯥꯏꯔꯤꯛ ꯍꯩꯕ ꯁ꯭ꯇꯦꯠꯁꯤꯅ ꯑꯁꯨꯛꯀꯤ ꯃꯇꯤꯛ ꯐꯠꯇ꯭ꯔꯤꯁꯤ ꯀꯔꯤꯒꯤꯅꯣ? ꯑꯩꯈꯣꯏꯅ ꯇꯝꯃꯤ ꯂꯥꯏꯔꯤꯛꯁꯤ ꯀꯔꯤꯒꯤꯅꯣ ꯍꯥꯏꯕ? ꯐꯠꯇꯕ ꯂꯧꯁꯤꯡ ꯇꯥꯟꯕꯒꯤꯔ? ꯅꯠꯇ꯭ꯔꯒ ꯑꯩꯈꯣꯏꯁꯤ ꯂꯥꯏꯔꯤꯛ ꯍꯩꯔꯒꯁꯨ ꯂꯥꯏꯁꯨ ꯁꯨꯈꯪ ꯈꯪꯗ꯭ꯔꯕ ꯖꯥꯇꯤ ꯑꯃꯔ? ꯑꯩꯈꯣꯏ ꯃꯤꯈꯥ ꯄꯣꯜꯂꯒ ꯍꯤꯡꯉꯒ ꯃꯤ ꯃꯤꯅꯥꯏ ꯑꯣꯏꯔꯒ ꯍꯤꯡꯕꯁꯤꯅ ꯁꯨꯝ ꯅꯨꯡꯉꯥꯏꯕ ꯑꯣꯏꯔꯤꯕ꯭ꯔꯥ? ꯑꯩꯈꯣꯏ ꯏꯇꯤꯡ ꯊꯣꯛꯑꯒ ꯁꯤꯡꯒꯥꯄꯨꯔ ꯇꯧꯅ ꯀꯔꯤꯁꯨ ꯂꯩꯇ꯭ꯔꯁꯨ ꯑꯩꯈꯣꯏ ꯍꯤꯡꯕ ꯉꯝꯅꯕ ꯎꯄꯥꯏ ꯊꯤꯕ ꯉꯝꯗ꯭ꯔꯕ꯭ꯔꯥꯕ? ꯑꯩꯈꯣꯏ ꯁꯨꯝ ꯁꯨꯃꯥꯏꯅ ꯁꯨꯝ ꯅꯣꯡꯃ ꯅꯣꯡꯃ ꯄꯨꯟꯁꯤꯁꯦ ꯂꯧꯔꯒ ꯍꯧꯖꯤꯛ IDP ꯀꯗꯥꯏ ꯆꯠꯈ꯭ꯔꯦ? They are not seen. ꯑꯩ ꯍꯥꯏꯖꯒꯦ, ꯍꯔ ꯘꯔ ꯇꯤꯔꯪꯒꯥ ꯍꯥꯏꯗꯣ IDPꯁꯤꯡꯒꯤ ꯃꯌꯨꯝꯗ ꯄꯥꯏꯍꯜꯂꯣ꯫ ꯃꯣꯏꯅ ꯒꯁ ꯂꯩꯔꯗꯤꯕꯀꯣ, ꯁꯤꯗ ꯂꯩꯔꯤꯕ ꯆꯤꯐ ꯃꯤꯅꯤꯁꯇꯔ ꯐꯔꯅꯥꯕꯤꯁꯁꯤꯡꯅ ꯍꯔ ꯘꯔ ꯇꯤꯔꯪꯒꯥꯗꯣ IDPꯁꯤꯡ ꯃꯌꯨꯝꯗ ꯄꯥꯏꯍꯜꯂꯣ꯫ ꯃꯗꯨꯗ ꯃꯌꯦꯛ ꯁꯣꯛꯀꯗꯕꯅꯤ, ꯏꯟꯗꯤꯌꯥꯅ ꯈꯪꯒꯗꯕꯅꯤ꯫ ꯑꯩ ꯋꯥꯈꯜꯁꯦ ꯈꯦꯠꯅꯩꯌꯦꯕꯀꯣ꯫ ꯃꯣꯏꯅ ꯅꯦꯁꯅꯦꯜ ꯍꯥꯏꯋꯦ ꯍꯥꯡꯗꯕꯒꯤ ꯃꯣꯏ ꯀꯅꯥꯅꯣ? ꯃꯥꯅ ꯍꯧꯖꯤꯛ ꯆꯠꯂꯒ ꯀꯅꯥꯅꯁꯨ ꯊꯤꯡꯗꯦ꯫ ꯃꯥꯗꯤ ꯀꯃꯥꯏꯅ ꯆꯠꯂꯤ, ꯄ꯭ꯔꯖꯥꯗꯤ ꯀꯃꯥꯏꯅ ꯆꯠꯀꯅꯤ? ꯀꯣ, ꯃꯗꯨꯒꯤ ꯋꯥꯈꯜꯁꯦ ꯈꯟꯊꯕ ꯉꯝꯗꯦ ꯍꯥꯏꯕ꯫ ꯃꯥꯒꯤ ꯃꯇꯝ ꯊꯣꯛꯏꯕ ꯋꯥꯊꯣꯛꯁꯤ ꯀꯩꯁꯨ ꯁꯤꯡꯊꯥꯅꯤꯡꯉꯥꯏ ꯁꯣꯏꯔꯣꯏꯗꯦ꯫ ꯑꯩ ꯍꯥꯏꯖꯒꯦꯀꯣ, ꯑꯩꯈꯣꯏ ꯄꯨꯝꯅꯃꯛꯁꯤ ꯄꯨꯛꯆꯦꯜ ꯁꯦꯡꯁꯤ, ꯑꯩꯈꯣꯏ ꯂꯝꯆꯠ ꯁꯥꯖꯠ ꯐꯖꯁꯤ, ꯑꯗꯨꯒ ꯑꯩꯈꯣꯏꯅ ꯍꯣꯜꯂꯤꯕ ꯁꯣꯔꯁꯦ ꯀꯔꯞꯁꯟꯒꯤ ꯁꯣꯔꯅꯦ ꯑꯩꯈꯣꯏ ꯍꯣꯜꯂꯤꯁꯤ꯫ ꯑꯩꯈꯣꯏ ꯃꯅꯤꯄꯨꯔ ꯍꯧꯖꯤꯛ ꯀꯔꯞꯁꯟꯒꯤ ꯁꯣꯔꯅꯦꯕꯀꯣ꯫ ꯑꯩꯈꯣꯏ ꯃꯅꯤꯄꯨꯔꯗ ꯀꯔꯞꯁꯟꯒꯤ ꯂꯦꯚꯦꯜ ꯑꯗꯨꯛꯀꯤ ꯃꯇꯤꯛ ꯋꯥꯡꯉꯦꯕ꯫ ꯁꯣꯔꯁꯤ ꯑꯩꯈꯣꯏ ꯍꯣꯜꯂꯤꯁꯤ ꯀꯔꯞꯁꯟꯒꯤ ꯁꯣꯔꯅꯦꯕ꯫ ꯑꯩ ꯋꯥꯐꯝꯁꯦ ꯍꯥꯏꯔ ꯂꯣꯏꯁꯤꯟꯖꯒꯦ, ꯏꯆꯥꯅꯨꯄꯤ꯫ Okay, thank you very much, ꯊꯥꯒꯠꯆꯔꯤ꯫ ꯑꯩ ꯄꯥꯕꯨꯡ ꯁꯔꯠꯇ ꯑꯃꯨꯛ ꯂꯥꯛꯆꯒꯦ꯫ ꯄꯥꯕꯨꯡ, ꯅꯥꯀꯜ ꯑꯃꯔꯣꯝꯗ ꯉꯁꯤꯒꯤ ꯄꯨꯈꯠꯆꯔꯤꯕ ꯇꯣꯄꯤꯛꯁꯤ ꯑꯩꯈꯣꯏꯒꯤ ꯁꯤꯡꯆꯦꯞ ꯊꯥꯕ ꯑꯦꯂꯤꯃꯦꯟꯠ ꯌꯥꯎꯔꯦ ꯍꯥꯏꯕꯅꯦꯕ꯫ ꯑꯦꯂꯤꯃꯦꯟꯠꯁꯤ ꯃꯅꯤꯄꯨꯔꯗ, ꯑꯩꯈꯣꯏꯒꯤ ꯃꯅꯤꯄꯨꯔꯁꯤꯗ ꯑꯦꯂꯤꯃꯦꯟꯠ ꯍꯥꯏꯕ ꯀꯩꯅꯣꯁꯤ ꯁꯤꯡꯆꯦꯞ ꯊꯥꯕ ꯃꯤꯌꯥꯝ ꯌꯥꯎꯔꯦ꯫ ꯑꯗꯨꯗ ꯅꯠꯇꯅ ꯇꯣꯉꯥꯟ ꯇꯣꯉꯥꯟꯕ ꯑꯦꯊꯅꯤꯛ ꯒ꯭ꯔꯨꯞꯀꯤ ꯃꯔꯛꯇꯁꯨ ꯑꯗꯨꯝ ꯁꯤꯡꯆꯦꯞ ꯊꯥꯕꯁꯦ ꯌꯥꯎꯔꯦ ꯍꯥꯏꯕꯅꯦꯕ ꯄꯥꯕꯨꯡ꯫ ꯌꯥꯎꯔꯦ ꯍꯥꯏꯕꯁꯤ ꯈꯪꯅ ꯈꯪꯅ ꯁ꯭ꯇꯦꯠꯃꯦꯟꯗ ꯑꯗꯨꯝ ꯍꯟꯖꯟ ꯍꯟꯖꯟꯅ ꯊꯝꯃꯦ꯫ ꯍꯥꯏꯔꯤꯕ ꯃꯌꯥꯝꯁꯤꯅ ꯃꯅꯤꯄꯨꯔꯒꯤ ꯄꯤꯁꯁꯤ ꯄꯣꯔꯛꯄ ꯄꯥꯝꯗꯗꯅ ꯑꯗꯨꯝ ꯑꯩꯈꯣꯏꯒꯤ ꯁꯤꯆꯨꯋꯦꯁꯟꯁꯦ ꯚꯣꯂꯦꯇꯥꯏꯜ ꯑꯣꯏꯔꯒ ꯉꯁꯤ ꯐꯥꯎꯕ ꯆꯞ ꯆꯥꯕ ꯁꯣꯂꯨꯁꯟ ꯑꯃ ꯄꯨꯔꯛꯄ ꯉꯝꯗ꯭ꯔꯤꯕꯅꯦꯕ꯫ ꯁꯨꯃꯥꯏꯅ ꯇꯧꯗꯅ ꯍꯥꯏꯔꯤꯕ ꯃꯌꯥꯝꯁꯦ ꯈꯪꯅ ꯈꯪꯅ ꯂꯩꯉꯥꯛꯀꯤ ꯃꯥꯏꯀꯩꯗꯒꯤꯗꯤ ꯀꯔꯤꯁꯨ ꯇꯧꯕ ꯉꯝꯗ꯭ꯔꯦ ꯍꯥꯏꯕꯁꯦ ꯄꯥꯕꯨꯡ ꯃꯤꯌꯥꯝꯅ ꯈꯪꯉꯦ꯫ ꯍꯥꯏꯗꯤ ꯄꯥꯕꯨꯡꯅꯁꯨ ꯍꯧꯖꯤꯛ ꯑꯗꯨꯝ ꯊꯝꯕꯤꯔꯤꯕ ꯑꯩꯈꯣꯏꯒꯤ ꯄꯄꯦꯠ ꯒꯚꯔꯟꯃꯦꯟ ꯍꯥꯏꯁꯦ, ꯁꯤꯃꯛ ꯑꯗꯨꯝ ꯑꯣꯏꯕꯗ ꯑꯗꯨꯝ ꯍꯥꯏꯃꯟꯕꯗꯤ ꯊꯣꯛꯑꯔꯣꯏꯗꯕꯅꯤ꯫ ꯍꯥꯏꯕꯗꯤ ꯃꯁꯥꯃꯛꯅꯁꯨ ꯑꯗꯨꯝ ꯊꯝꯖꯔꯤꯕ ꯁ꯭ꯇꯦꯠꯃꯦꯟꯁꯦ, ꯑꯩꯅ ꯁꯤꯒꯨꯝꯕ ꯁ꯭ꯇꯦꯠꯃꯦꯟ ꯑꯃ ꯊꯝꯃꯨꯕꯗ ꯃꯌꯥꯝꯅ ꯀꯔꯤ ꯀꯔꯤ ꯑꯦꯅꯥꯂꯥꯏꯁ ꯇꯧꯔꯛꯀꯅꯤ, ꯀꯔꯤ ꯀꯔꯤ ꯑꯦꯁꯦꯁꯃꯦꯟ ꯇꯧꯔꯛꯀꯅꯤ, ꯀꯔꯤ ꯀꯔꯤ ꯀ꯭ꯔꯤꯇꯤꯁꯥꯏꯁ ꯇꯧꯔꯛꯀꯅꯤ, ꯑꯩꯒꯤ ꯏꯊꯛꯇ ꯀꯅꯥꯅ, ꯃꯤꯌꯥꯝꯅ ꯀꯔꯤ ꯀꯔꯤ ꯋꯥꯍꯪ ꯍꯪꯉꯛꯀꯅꯤ ꯍꯥꯏꯕꯒꯤ ꯈꯟꯊꯗꯕꯒꯤ ꯑꯆꯧꯕ ꯃꯃꯤ ꯑꯃꯁꯨ ꯄꯥꯕꯨꯡ, ꯅꯣꯡꯃ ꯅꯣꯡꯃꯒꯤ ꯊꯝꯃꯤꯕ ꯁ꯭ꯇꯦꯠꯃꯦꯟꯁꯤꯅ ꯃꯌꯦꯛꯁꯦ ꯂꯥꯟꯅ ꯑꯗꯨꯝ ꯇꯥꯔꯛꯄ꯫ ꯁꯤꯃꯛꯅ ꯂꯩꯔꯤꯕ ꯐꯤꯕꯝꯁꯤꯗꯗꯤ ꯄꯥꯕꯨꯡ, ꯍꯧꯖꯤꯛ ꯍꯧꯖꯤꯛꯀꯤ ꯑꯣꯏꯅꯗꯤ BJPꯒꯤ ꯂꯩꯉꯥꯛꯁꯤꯅꯗꯤ ꯂꯩꯔꯤꯕ ꯑꯩꯈꯣꯏꯒꯤ ꯍꯧꯖꯤꯛꯀꯤ ꯂꯩꯔꯤꯕ ꯑꯩꯈꯣꯏ ꯃꯅꯤꯄꯨꯔ ꯀꯣꯟꯐ꯭ꯂꯤꯛꯁꯤꯒꯤ ꯁꯤꯆꯨꯋꯦꯁꯟꯁꯤꯒꯤ ꯁꯣꯂꯨꯁꯟꯗꯤ ꯄꯣꯔꯛꯄ ꯉꯝꯒꯅꯤ ꯍꯥꯏꯕꯒꯤ ꯊꯥꯖꯕꯗꯤ ꯄꯥꯕꯨꯡ ꯃꯌꯦꯛꯁꯤ ꯌꯥꯝ ꯂꯥꯟꯅ, ꯍꯥꯏꯕꯗꯤ ꯉꯝꯃꯔꯣꯏ ꯍꯥꯏꯕꯒꯤ ꯐꯤꯕꯝ ꯑꯃꯗꯤ ꯌꯥꯝ ꯆꯥꯎꯅ ꯎꯔꯛꯏꯕ ꯄꯥꯕꯨꯡ꯫ ꯄꯥꯕꯨꯡꯒꯤ ꯃꯣꯠꯇ ꯀꯔꯤ ꯀꯃꯥꯏꯅ ꯊꯝꯕꯤꯅꯤꯡꯉꯤ? BJP government ꯅꯠꯇꯦ ꯐꯠꯇ꯭ꯔꯤꯁꯦ꯫ ꯑꯩꯈꯣꯏ ꯄ꯭ꯔꯖꯥ, ꯑꯩꯈꯣꯏꯒꯤ ꯒꯣꯔꯃꯦꯟꯁꯦ ꯐꯝꯅꯥꯏꯕꯁꯤ ꯃꯇꯤꯛ ꯆꯥꯗꯕꯅꯦ꯫ ꯁꯤꯡꯆꯦꯞꯇꯨ ꯃꯥꯅ ꯈꯪꯇꯣꯛꯑꯒ ꯁꯦꯒ꯭ꯔꯤꯒꯦꯠ ꯇꯧꯕ ꯉꯝꯗꯦꯕ꯫ ꯁꯦꯒ꯭ꯔꯤꯒꯦꯠ ꯇꯧꯕꯗꯤ ꯁꯤꯡꯆꯦꯞꯁꯦ ꯀꯗꯥꯏ ꯀꯗꯥꯏꯗ ꯊꯥꯔꯤꯅꯣ, ꯀꯔꯤ ꯀꯔꯤꯅꯣ, ꯃꯥꯅ ꯁꯦꯒ꯭ꯔꯤꯒꯦꯠ, ꯃꯗꯨ ꯁꯦꯒ꯭ꯔꯤꯒꯦꯠ ꯇꯧ ꯐꯥꯔ ꯄꯨꯜꯂꯒ ꯃꯥꯒꯤ ꯄꯋꯥꯔ ꯂꯩꯌꯦꯕ꯫ ꯃꯥꯅ ꯑꯔꯥꯟꯕ ꯇꯧꯕ ꯃꯤ ꯑꯃꯗ ꯃꯥꯒꯤ ꯄꯋꯥꯔ ꯂꯩꯌꯦꯕ꯫ ꯃꯗꯨ ꯆꯨꯝꯊꯣꯛꯄꯒꯤ ꯄꯋꯥꯔ, ꯖꯦꯜꯗ ꯊꯝꯕ ꯂꯩ꯫ ꯃꯥ ꯆꯤꯐ ꯃꯤꯅꯤꯁꯇꯔꯁꯤ ꯃꯥꯁꯤ ꯃꯥꯒꯤ ꯄꯋꯥꯔꯁꯤ ꯑꯦꯕꯁꯣꯂꯨꯠ ꯄꯋꯥꯔꯅꯤꯅꯦ꯫ ꯃꯥꯅ ꯂꯩꯕꯥꯛꯁꯤꯗ ꯐꯠꯇꯕ ꯃꯤꯁꯤꯡꯁꯦ ꯃꯥꯅ ꯆꯨꯝꯊꯣꯛꯄ ꯉꯝꯃꯦꯕ꯫ ꯖꯦꯜꯗ ꯊꯝꯕ ꯌꯥꯝ ꯄꯋꯥꯔ ꯂꯩ꯫ ꯃꯥꯒꯤ ꯄꯋꯥꯔꯗꯣ ꯑꯦꯛꯁꯔꯁꯥꯏꯁ ꯇꯧꯗꯦꯅ ꯑꯩ ꯍꯥꯏꯖꯔꯤꯗꯨꯅꯦꯕꯀꯣ꯫ ꯃꯁꯤ ꯄꯋꯥꯔꯁꯤ, ꯃꯁꯤ BJP government ꯅꯠꯇꯦ꯫ BJP government ꯁ꯭ꯇꯦꯠꯇ, ꯑꯇꯣꯞꯄ ꯁ꯭ꯇꯦꯠꯇ ꯌꯥꯝ ꯐꯕ ꯂꯩ꯫ ꯌꯥꯝꯅ ꯐꯖꯅ ꯇꯧꯕ ꯂꯩꯔꯤꯕ꯫ ꯁꯣꯏꯔꯤꯕꯁꯦ ꯑꯩꯈꯣꯏꯒꯤ ꯐꯝ ꯍꯥꯏꯕꯁꯤꯡꯁꯤꯅꯦꯕ, ꯑꯩꯈꯣꯏ ꯄ꯭ꯔꯖꯥꯁꯦ, ꯑꯩꯈꯣꯏ ꯃꯅꯤꯄꯨꯔ ꯏꯁꯥ ꯏꯇꯣꯝꯇ ꯁꯣꯏꯖꯕꯅꯦꯕ꯫ ꯒꯣꯔꯃꯦꯟꯗ ꯇꯥꯏꯅꯔꯣꯏꯁꯤ꯫ ꯒꯣꯔꯃꯦꯟ, ꯀꯪꯒ꯭ꯔꯦꯁ ꯑꯣꯏꯔꯣ, BJP ꯑꯣꯏꯔꯣ, ꯑꯗꯨ any, let it be any government꯫ ꯁꯣꯏꯔꯤꯕꯁꯦ ꯑꯩꯈꯣꯏ ꯃꯤꯁꯤꯡꯁꯤꯅꯦꯕꯀꯣ꯫ ꯑꯩ ꯋꯥꯐꯝ ꯈꯔ ꯍꯥꯏꯖꯒꯦ꯫ ꯉꯁꯤ ꯃꯅꯤꯄꯨꯔꯗ ꯑꯩꯈꯣꯏꯅ ꯑꯉꯥꯡ ꯄꯤꯁꯛ ꯑꯣꯏꯔꯤꯉꯩꯗ ꯑꯩꯈꯣꯏ ꯄꯨꯡ 6ꯀꯤ, ꯑꯌꯨꯛꯇꯒꯤ ꯄꯨꯡ 6ꯇꯒꯤ ꯁ꯭ꯀꯨꯜ ꯀꯥꯏꯌꯦꯕꯀꯣ꯫ ꯍꯧꯖꯤꯛ ꯑꯗꯨ ꯀꯥꯔꯤꯕ ꯒꯣꯔꯃꯦꯟꯁꯤꯡꯗꯣ ꯃꯇꯝꯗꯨꯗ ꯑꯩꯈꯣꯏꯅ ꯑꯉꯥꯡ ꯑꯣꯏꯔꯤꯉꯩ ꯂꯥꯏꯔꯤꯛ ꯇꯝꯃꯤꯉꯩꯗ ꯒꯣꯔꯃꯦꯟ ꯁ꯭ꯀꯨꯜ ꯉꯥꯛꯇꯅꯤ, ꯄ꯭ꯔꯥꯏꯚꯦꯠ ꯁ꯭ꯀꯨꯜꯁꯤ ꯑꯣꯟꯂꯤ ꯂꯤꯇꯜ ꯐ꯭ꯂꯥꯋꯔꯒ ꯗꯣꯟ ꯕꯣꯁꯀꯣ ꯈꯛꯇꯅꯤ꯫ ꯑꯦꯛꯁꯦꯞ this two ꯁ꯭ꯀꯨꯜꯅꯦꯕ꯫ ꯃꯗꯨ ꯗꯣꯟ ꯕꯣꯁꯀꯣꯒ ꯂꯤꯇꯜ ꯐ꯭ꯂꯥꯋꯔꯒꯁꯦ ꯃꯣꯏꯒꯤ ꯀ꯭ꯂꯥꯁꯁꯤꯡꯁꯦ ꯊꯥꯔꯠ ꯗꯤꯕꯤꯖꯟ ꯉꯥꯛꯇꯅꯦꯕ, ꯐꯥꯔꯁ ꯗꯤꯕꯤꯖꯟ ꯑꯃꯨꯛ ꯄꯨꯊꯣꯛꯇꯦ ꯃꯇꯝꯗꯨꯗ꯫ ꯑꯗꯨꯅ ꯉꯁꯤ ꯑꯩꯈꯣꯏ ꯃꯅꯤꯄꯨꯔꯗ ꯁꯣꯏꯔꯤꯕꯁꯦ ꯕꯦꯁꯤꯛ ꯐꯥꯎꯟꯗꯦꯁꯟ, ꯕꯦꯁꯤꯛ ꯐꯥꯎꯟꯗꯦꯁꯟꯁꯦ ꯑꯩꯈꯣꯏ ꯌꯨꯝꯗꯒꯤ ꯑꯗꯨꯝ ꯁꯣꯏꯔꯕꯅꯦꯕ꯫ ꯉꯁꯤ ꯃꯅꯤꯄꯨꯔ ꯌꯨꯝ ꯌꯨꯝ ꯈꯨꯗꯤꯡꯃꯛꯇ ꯇꯨꯝꯕ ꯍꯧꯗꯣꯛꯅꯔꯤꯑꯕꯀꯣ꯫ ꯃꯁꯥ ꯃꯇꯣꯝꯇꯅ ꯍꯧꯒꯠꯇꯦꯕ꯫ ꯌꯥꯍꯧ ꯊꯦꯡꯕꯁꯤ ꯑꯩꯈꯣꯏ ꯀꯜꯆꯔ ꯑꯃ ꯑꯣꯏꯈ꯭ꯔꯦ ꯀꯣ꯫ ꯑꯩꯈꯣꯏꯁꯤ ꯌꯥꯍꯧ ꯉꯟꯕ ꯖꯥꯇꯤꯅꯦꯕꯀꯣ꯫ ꯑꯩꯈꯣꯏꯒꯤ ꯍꯥꯟꯅꯒꯤ ꯕꯦꯁꯤꯛ ꯑꯍꯜ ꯂꯃꯟꯒꯤ ꯂꯝꯆꯠ ꯁꯥꯖꯠꯁꯤꯡ ꯂꯣꯏꯅ ꯃꯥꯡꯈꯤꯕꯅꯦꯕ꯫ ꯃꯄꯥꯟꯒꯤ ꯐꯠꯇꯕꯁꯤꯡꯁꯤꯅ ꯑꯩꯈꯣꯏ ꯀꯜꯆꯔ ꯑꯣꯏꯔꯛꯄ꯫ ꯑꯗꯨꯅ ꯑꯩꯈꯣꯏ ꯁꯣꯁꯥꯏꯇꯤ ꯇꯣꯇꯦꯂꯤ ꯃꯤꯛꯁ ꯑꯣꯏꯈꯤꯕꯅꯦꯕ꯫ ꯑꯗꯨꯅ ꯅꯦꯜꯁꯟ ꯃꯟꯗꯦꯂꯥꯅ ꯍꯥꯏꯔꯝꯕꯅꯤꯀꯣ, "If you want to destroy a country, you destroy the education system" ꯍꯥꯏꯕꯗꯣ ꯆꯞ ꯆꯥꯅ ꯊꯣꯛꯏꯕꯅꯤ꯫ ꯉꯁꯤ ꯃꯅꯤꯄꯨꯔ ꯏꯗꯨꯀꯦꯁꯟ ꯁꯤꯁꯇꯦꯝꯁꯦ ꯑꯦꯅꯤ ꯒꯣꯔꯃꯦꯟ ꯁ꯭ꯀꯨꯜ, ꯄ꯭ꯔꯥꯏꯃꯥꯔꯤ ꯁ꯭ꯀꯨꯜꯗꯒꯤꯅ primary, middle, high school totally fail, total ꯀꯣꯂꯥꯞꯁꯅꯤꯀꯣ꯫ ꯑꯗꯨꯅ ꯑꯩꯈꯣꯏ ꯂꯥꯏꯔꯤꯛ ꯄꯥꯗꯕ ꯁꯃꯥꯖ, ꯂꯥꯏꯔꯤꯛꯀ ꯁꯝꯅꯗꯕ ꯁꯃꯥꯖ, ꯃꯤ ꯑꯣꯏꯔꯁꯨ ꯁꯃꯥꯖꯁꯨ ꯑꯗꯨ ꯃꯨꯠꯄ ꯇꯥꯕꯅꯤꯅꯦ ꯏꯕꯦꯝꯃ꯫ ꯑꯩꯈꯣꯏ ꯃꯅꯤꯄꯨꯔꯗ ꯑꯩꯈꯣꯏ ꯃꯅꯤꯄꯨꯔꯁꯤ ꯂꯥꯏꯔꯤꯛꯀꯤ ꯁꯃꯥꯖ ꯅꯠꯇꯦ꯫ ꯑꯩꯈꯣꯏ ꯈ꯭ꯋꯥꯏꯗꯒꯤ ꯄꯥꯝꯖꯕꯗꯤꯕ ꯚꯣꯠ ꯇꯧꯕꯁꯤ, ꯏꯂꯦꯛꯁꯟ ꯇꯧꯕ, ꯆꯍꯤ ꯈꯨꯗꯤꯡꯒꯤ ꯑꯗꯨꯝ ꯏꯂꯦꯛꯁꯟ ꯄꯥꯝꯃꯦꯕ꯫ ꯏꯂꯦꯛꯁꯟꯁꯦ ꯄꯩꯁꯥꯒꯤ ꯃꯦꯂꯥ ꯑꯣꯏꯔꯤꯗꯅ꯫ ꯑꯩꯈꯣꯏ ꯃꯥꯏꯟꯁꯦꯠꯁꯦ ꯇꯣꯇꯦꯂꯤ ꯗꯤꯐ꯭ꯔꯦꯟ ꯑꯣꯏꯈ꯭ꯔꯦꯕ꯫ ꯑꯩꯈꯣꯏ ꯋꯥꯔꯛ ꯀꯜꯆꯔ ꯂꯩꯇꯦ, ꯊꯕꯛ ꯁꯨꯅꯤꯡꯗꯦ, ꯏꯂꯦꯛꯁꯟꯒꯤ ꯄꯩꯁꯥ ꯃꯣꯏꯅ ꯍꯩꯊꯔꯛꯄꯗꯣ ꯑꯗꯨ ꯉꯥꯏ꯫ ꯑꯩꯈꯣꯏ ꯈꯔ ꯍꯥꯞꯆꯤꯜꯂꯒ ꯈꯔ ꯇꯧꯔꯒ ꯃꯤ ꯁꯤꯔꯤ ꯈꯨꯁꯤꯁꯨ ꯌꯨ ꯊꯛꯄꯗ ꯁꯤꯔꯤ ꯃꯌꯥꯝꯁꯤꯗꯤ꯫ ꯌꯨ ꯊꯛꯄꯅ ꯍꯦꯟꯅ ꯁꯤꯕꯅꯦ, ꯊꯕꯛ ꯀꯟꯅ ꯁꯨꯕꯗ ꯁꯤꯕ ꯀꯅꯥꯃꯨꯛ ꯇꯥꯔꯣꯏ꯫ ꯌꯨ ꯊꯛꯄꯗ ꯁꯤꯔꯒ, ꯑꯗꯨꯅ ꯁꯤꯔꯒꯁꯨ ꯅꯝꯕꯔ 4 ꯆꯥꯕ ꯑꯉꯥꯡꯁꯤ ꯁꯤꯕꯗ ꯃꯃꯥ ꯃꯄꯥꯅ ꯃꯪꯂꯥꯅ ꯁꯤꯕꯅꯤ ꯍꯥꯏꯌꯦꯕ꯫ ꯃꯤꯅꯝꯕꯁꯦ ꯑꯗꯨꯛꯀꯤ ꯃꯇꯤꯛ ꯉꯥꯡꯕ꯫ ꯑꯗꯨꯅ ꯑꯩꯗꯤ ꯅꯨꯡꯉꯥꯏꯖꯗꯦ ꯀꯣ꯫ ꯑꯗꯨꯅ ꯍꯧꯖꯤꯛ ꯋꯥꯐꯝ ꯈꯔꯗꯤ ꯍꯥꯏꯔꯒ ꯑꯩ ꯋꯥꯐꯝꯒꯤ ꯉꯁꯤ ꯃꯅꯤꯄꯨꯔꯗ ꯅꯦꯁꯅꯦꯜ ꯍꯥꯏꯋꯦ ꯀꯥꯡꯄꯣꯛꯄꯤ ꯍꯥꯡꯗꯁꯨ ꯌꯥꯏ꯫ ꯀꯥꯡꯄꯣꯛꯄꯤꯁꯤ ꯅꯥꯄꯤ ꯍꯧꯍꯟꯕ ꯌꯥꯏꯑꯕꯀꯣ, ꯁꯨꯡꯆꯠ ꯆꯠꯇꯕ꯫ ꯑꯩꯈꯣꯏ ꯏꯝꯐꯥꯜ ꯖꯤꯔꯤꯕꯥꯝ ꯔꯣꯝꯗ ꯑꯗꯨꯝ ꯆꯠꯂ ꯂꯣꯏꯔꯦ꯫ ꯏꯝꯐꯥꯜ ꯖꯤꯔꯤꯕꯥꯝ ꯔꯣꯝꯁꯤ ꯑꯩꯈꯣꯏꯒꯤ ꯂꯝꯕꯤꯅꯤ, ꯃꯁꯤꯗ ꯀꯅꯥꯃꯨꯛ ꯊꯦꯡꯉꯣꯏ꯫ ꯃꯁꯤ ꯑꯩꯈꯣꯏ ꯅꯔꯦꯟꯗ꯭ꯔ ꯃꯣꯗꯤꯅ ꯃꯆꯤꯟ ꯊꯤꯔꯒ "हम हवाई जहाज़ गिरा देगा"ꯅ ꯍꯥꯏꯔꯝꯃꯤꯕꯅꯤ꯫ ꯀꯔꯤ ꯍꯧꯖꯤꯛ ꯍꯋꯥꯏ ꯖꯍꯥꯖ ꯃꯥ ꯀꯔꯤ ꯍꯧꯖꯤꯛ ꯇꯧꯔꯤ? ꯏꯝꯐꯥꯜ ꯖꯤꯔꯤꯕꯥꯝꯁꯨ ꯐꯖꯅ ꯁꯦꯝꯃꯒ ꯃꯁꯤ 225 ꯀꯤꯂꯣꯃꯤꯇꯔ ꯄꯨꯡ 6ꯃꯨꯛ ꯆꯪꯉꯤꯕꯁꯦ ꯑꯩꯈꯣꯏꯅ 3-4 ꯑꯥꯋꯔꯁ ꯆꯪꯉꯒ ꯐꯖꯅ ꯁꯦꯝꯃꯒ ꯀꯅꯥꯝ ꯗꯤꯁꯇꯔꯕ ꯇꯧꯗꯅ ꯑꯩꯈꯣꯏ ꯁꯦꯀ꯭ꯌꯨꯔꯤꯇꯤ ꯐꯣꯔꯁ ꯇꯧꯔꯒ ꯏꯝꯐꯥꯜ ꯖꯤꯔꯤꯕꯥꯝꯁꯦ ꯁꯦꯝꯒꯗꯕꯅꯦꯕꯀꯣ꯫ ꯑꯁꯤꯅ ꯏꯝꯐꯥꯜ ꯖꯤꯔꯤꯕꯥꯝꯁꯦ ꯑꯩꯈꯣꯏꯒꯤ ꯑꯣꯟꯂꯤ ꯒꯦꯠ ꯅꯥꯎ꯫ ꯃꯦꯟ ꯒꯦꯠꯇꯤ ꯑꯩꯈꯣꯏꯅꯦꯕ꯫ ꯑꯩꯈꯣꯏꯅ ꯇꯣꯇꯦꯂꯤ ꯖꯤꯔꯤꯕꯥꯝ ꯑꯁꯤ ꯅꯦꯒ꯭ꯂꯦꯛ ꯑꯣꯏꯈ꯭ꯔꯕꯅꯦꯕ꯫ ꯃꯅꯤꯄꯨꯔꯒꯤ ꯄꯥꯔꯠ ꯑꯃꯅꯤꯅꯀꯣ, ꯑꯩꯈꯣꯏ ꯁꯤꯗꯩꯗꯤ ꯖꯤꯔꯤꯕꯥꯝ ꯄꯣꯁꯇꯤꯡ ꯀꯅꯥꯃꯨꯛ ꯆꯠꯅꯤꯡꯗꯦꯗꯅ꯫ ꯃꯅꯤꯄꯨꯔꯒꯤ ꯄꯥꯔꯠ ꯑꯃꯅꯦꯅ ꯈꯟꯗꯕꯅꯦ꯫ ꯍꯧꯖꯤꯛ ꯏꯟꯗꯤꯌꯥꯅ ꯃꯅꯤꯄꯨꯔꯁꯤ ꯏꯟꯗꯤꯌꯥꯒꯤ ꯄꯥꯔꯠꯅꯦ ꯈꯟꯗꯕ ꯍꯧꯗꯧꯅ ꯑꯩꯈꯣꯏꯅ ꯃꯅꯤꯄꯨꯔꯁꯤ ꯑꯩꯈꯣꯏ ꯃꯩꯇꯩꯅ ꯖꯤꯔꯤꯕꯥꯝꯁꯤ ꯑꯩꯈꯣꯏ ꯄꯥꯔꯠꯅꯦ ꯈꯟꯗꯦꯕ꯫ ꯑꯗꯨꯛꯀꯤ ꯃꯇꯤꯛ ꯅꯦꯒ꯭ꯂꯦꯛ ꯑꯣꯏꯌꯦꯕꯀꯣ꯫ ꯑꯩꯈꯣꯏꯁꯦ ꯏꯁꯥꯅ ꯏꯁꯥꯒꯤ ꯏꯊꯧꯁꯨ ꯈꯪꯗ꯭ꯔꯕ, ꯋꯥꯈꯜꯁꯨ ꯈꯟꯊꯗꯕ ꯖꯥꯇꯤ ꯑꯃꯅꯦ ꯑꯩ ꯍꯥꯏꯖꯅꯤꯡꯉꯦꯕꯀꯣ꯫ ꯑꯗꯨꯒ ꯉꯁꯤ ꯃꯅꯤꯄꯨꯔꯗꯕꯨ ꯗꯤꯃꯣꯀ꯭ꯔꯦꯇꯤꯛ ꯔꯥꯏꯠ ꯂꯩꯔꯤꯕ꯭ꯔꯣ? ꯗꯤꯃꯣꯀ꯭ꯔꯦꯁꯤ ꯆꯠꯄ ꯂꯩꯕꯥꯛꯂꯕ ꯃꯅꯤꯄꯨꯔꯁꯤꯕꯣ? ꯀꯔꯝꯕ ꯃꯈꯜꯒꯤ ꯂꯩꯉꯥꯛꯅꯣꯕꯀꯣ? ꯍꯧꯖꯤꯛ ꯃꯅꯤꯄꯨꯔꯗ ꯁꯁꯇꯦꯅꯦꯕꯜ ꯑꯣꯏꯕ ꯑꯩꯈꯣꯏ ꯒ꯭ꯔꯣꯠ ꯂꯩꯅꯕ ꯏꯀꯣꯅꯣꯃꯤꯛꯀꯤ ꯏꯟꯗꯤꯄꯦꯟꯗꯦꯟꯁ ꯐꯪꯍꯟꯕ ꯌꯥꯏ ꯀꯣ꯫ ꯑꯗꯨꯗꯒꯤ ꯁꯣꯁꯤꯌꯦꯜꯗꯁꯨ ꯃꯉꯥꯏ, ꯏꯀꯣꯅꯣꯃꯤꯛꯇꯁꯨ ꯉꯥꯏ, ꯑꯩꯈꯣꯏ ꯂꯣꯡ ꯇꯔꯝ ꯄ꯭ꯂꯥꯅꯤꯡ ꯑꯃꯐꯥꯎ ꯂꯩꯇꯦ꯫ ꯑꯩꯈꯣꯏꯗꯤ ꯀ꯭ꯔꯥꯏꯁꯤꯁ ꯃꯦꯅꯦꯖꯃꯦꯟ ꯑꯩꯈꯣꯏ ꯍꯧꯖꯤꯛ ꯇꯧꯔꯤꯁꯦ꯫ ꯃꯥꯅ ꯆꯠꯂꯤꯕ ꯅꯨꯡꯇꯤꯒꯤꯁꯤ ꯃꯇꯝꯁꯤꯗ ꯑꯩ ꯉꯁꯤ ꯇꯧꯔꯝꯒꯦꯁꯤ ꯑꯩꯈꯣꯏ ꯏꯁꯥ ꯏꯇꯣꯝꯅ ꯈꯟꯖꯩ, ꯑꯩꯅ ꯇꯨꯝꯃꯝꯗꯥꯏꯗ ꯈꯟꯖꯩꯕ, ꯑꯩ ꯉꯁꯤ ꯀꯔꯤ ꯀꯔꯤ ꯇꯧꯔꯒꯦ ꯏꯇꯣꯝꯇ ꯈꯟꯖꯩꯌꯦꯕ꯫ As a Chief Minister, what he has done? ꯑꯩꯅ ꯉꯁꯤ ꯆꯠꯂꯨꯕꯁꯤ ꯀꯔꯤ ꯇꯧꯔꯒꯦ, ꯅꯣꯡꯃꯒꯤ ꯃꯥꯏ ꯔꯨꯇꯤꯟ ꯑꯃ ꯊꯝꯃꯒ ꯃꯥꯏ ꯑꯦꯕ꯭ꯔꯤꯗꯦ ꯒ꯭ꯔꯣꯠ ꯑꯃ ꯂꯩꯒꯗꯕꯅꯦꯕ꯫ ꯂꯩꯕꯥꯛ ꯉꯥꯛꯄꯁꯤ ꯐꯥꯒꯤ ꯐꯔꯥꯡ ꯅꯠꯇꯦꯅꯦ꯫ ꯖꯒꯣꯏ ꯈꯔ ꯁꯥ, ꯌꯨ ꯈꯔ ꯊꯛ, ꯅꯨꯄꯤ ꯈꯔ ꯀꯣꯟꯅ, ꯑꯗꯨꯃꯥꯏ, ꯑꯗꯨ ꯅꯠꯇꯦꯕ ꯂꯩꯉꯥꯛꯄ ꯑꯁꯤꯗꯤ꯫ It's a very serious ꯑꯣꯏꯕ ꯁꯕꯖꯦꯛꯅꯦꯕ꯫ ꯃꯥ ꯇꯨꯝꯗꯅ ꯆꯥꯗꯅ ꯍꯣꯠꯅꯕ ꯃꯤꯗꯨꯅꯦꯕ ꯃꯇꯤꯛ ꯆꯥꯕ ꯃꯤ ꯍꯥꯏꯕꯗꯤ꯫ ꯈꯔ ꯀꯩꯁꯨ ꯂꯩꯇꯕ ꯑꯩꯈꯣꯏꯒꯤꯅꯦ, ꯀꯩꯁꯨ ꯂꯩꯇꯕ ꯁꯣꯁꯇꯤ ꯑꯃ ꯆꯠꯄ, ꯑꯗꯨ ꯆꯥꯛꯂꯣꯟ ꯀꯞꯄ, ꯑꯗꯨꯝꯕ ꯆꯠꯀꯗ ꯅꯠꯇꯦꯕ꯫ ꯃꯗꯨꯝꯕ ꯆꯠꯄꯒꯤ ꯃꯥ ꯃꯇꯝ ꯂꯩꯔꯣꯏꯗꯕꯅꯦꯕ꯫ ꯌꯥꯝ ꯁꯦꯔꯤꯌꯁ ꯑꯣꯏꯅ ꯂꯩꯄꯥꯛꯁꯤ, ꯃꯥꯁꯤ ꯃꯅꯤꯄꯨꯔꯁꯤꯗ ꯀꯔꯤ ꯗꯤꯕꯂꯞꯃꯦꯟ, ꯑꯩꯒꯤ ꯃꯇꯝꯁꯤꯗ ꯀꯔꯤ ꯄꯣꯔꯛꯄ ꯌꯥꯕꯒꯦ ꯑꯗꯨ ꯈꯟꯒꯗꯕꯅꯦꯕꯀꯣ꯫ ꯑꯗꯨꯅ ꯑꯩꯅ ꯈ꯭ꯋꯥꯏꯗꯒꯤ ꯉꯛꯄꯗꯤ 79ꯗꯅ ꯉꯁꯤ ꯑꯩꯈꯣꯏ ꯕꯣꯔꯗꯔ ꯐꯦꯟꯁꯤꯡ ꯇꯧꯍꯧꯗꯕꯁꯤ ꯑꯩ ꯌꯥꯝ ꯅꯨꯡꯉꯥꯏꯇꯦ꯫ ꯃꯁꯤ ꯑꯦꯁꯦꯝꯕ꯭ꯂꯤ ꯁꯥꯕꯒꯤ ꯃꯍꯨꯠꯇ, ꯑꯩꯅ ꯍꯥꯟꯅꯁꯨ ꯍꯥꯏꯖꯩ, ꯍꯥꯏ ꯀꯣꯔꯠ ꯁꯥꯕꯒꯤ ꯃꯍꯨꯠꯇ, ꯁꯦꯀ꯭ꯔꯦꯇꯔꯤꯌꯦꯠ ꯁꯥꯕꯒꯤ ꯃꯍꯨꯠꯇ ꯕꯣꯔꯗꯔ ꯐꯦꯟꯁꯤꯡꯁꯦ ꯈꯔ ꯀꯩꯅꯣ ꯗꯤꯁꯄ꯭ꯌꯨꯇꯦꯠ ꯑꯣꯏꯔꯁꯨꯅꯦ, ꯐꯦꯟꯁꯤꯡ ꯇꯧꯍꯧꯒꯗꯕꯅꯤ꯫ ꯑꯗꯨꯒ ꯑꯩꯈꯣꯏ ꯄꯥꯔꯃꯥꯅꯦꯟ ꯁꯣꯂꯨꯁꯟ ꯄꯣꯔꯛꯀꯦ ꯍꯥꯏ ꯇꯥꯔꯗꯤꯅꯦ, ꯏꯕꯦꯝꯃ, ꯑꯩꯒꯤ ꯋꯥꯈꯜꯅꯤꯀꯣ, ꯃꯁꯤ ꯆꯨꯝꯕ ꯌꯥꯏ, ꯆꯨꯝꯗꯕ ꯌꯥꯏ꯫ ꯑꯣꯟꯂꯤ ꯁꯣꯂꯨꯁꯟꯗꯤ ꯑꯩꯈꯣꯏ ꯃꯅꯤꯄꯨꯔꯗ ꯁ꯭ꯇ꯭ꯔꯣꯡ, ꯄꯥꯋꯔꯐꯨꯜ ꯑꯣꯏꯕ, ꯀꯝꯄ꯭ꯂꯤꯠ ꯌꯨꯅꯥꯏꯇꯦꯗ ꯑꯣꯏꯕ ꯔꯤꯖꯅꯦꯜ ꯄꯥꯔꯇꯤ ꯑꯃꯅ ꯃꯅꯤꯄꯨꯔ ꯀꯟꯕ ꯉꯝꯅꯤ, ꯑꯗꯨꯅ ꯁꯨꯡꯉꯝ ꯉꯝꯃꯣꯏ꯫ ꯅꯦꯁꯅꯦꯜ ꯄꯥꯔꯇꯤꯅ ꯃꯅꯤꯄꯨꯔꯁꯦ, ꯃꯊꯪꯗꯅꯦ, ꯑꯦꯅꯤ ꯅꯦꯁꯅꯦꯜ ꯄꯥꯔꯇꯤ ꯂꯥꯛꯄꯗ ꯃꯅꯤꯄꯨꯔ ꯃꯨꯠꯀꯅꯦꯕ꯫ ꯍꯧꯖꯤꯛ ꯑꯩꯈꯣꯏ ꯄ꯭ꯔꯖꯥ ꯈꯨꯗꯤꯡꯃꯛꯇ ꯑꯩꯅ ꯍꯥꯏꯖꯅꯤꯡꯕꯗꯤ, ꯑꯩꯈꯣꯏ ꯄꯨꯂꯞ ꯄꯨꯟꯁꯤꯜꯂꯒ ꯗꯤꯐ꯭ꯔꯦꯟꯁ ꯃꯌꯥꯝꯁꯦ ꯐꯨꯝꯖꯤꯟꯈ꯭ꯔꯒꯅꯦ, ꯃꯩꯇꯩꯁꯦ ꯄꯨꯂꯞ ꯈꯨꯇꯨꯝ ꯇꯥꯁꯜꯂꯒ ꯑꯩꯈꯣꯏꯅ ꯃꯅꯤꯄꯨꯔ ꯑꯃꯨꯛꯇ ꯀꯜꯍꯧꯁꯤ ꯍꯥꯏꯕꯁꯦ, ꯃꯔꯨ ꯑꯣꯏꯅ ꯌꯨꯠ ꯑꯣꯐ ꯃꯅꯤꯄꯨꯔꯁꯦ ꯑꯩꯅ ꯑꯦꯄꯤꯜ ꯇꯧꯖꯅꯤꯡꯉꯤ꯫ ꯃꯔꯝꯗꯤ ꯑꯩꯈꯣꯏꯁꯦ ꯂꯣꯏꯁꯤꯜꯂꯛꯑꯕꯅꯤ꯫ ꯑꯩꯈꯣꯏ ꯖꯥꯇꯤꯁꯤ ꯃꯨꯠꯈꯤꯗꯣꯏꯅꯦꯕ꯫ ꯃꯁꯤ ꯃꯨꯠꯀꯅꯤꯌꯦ ꯁꯣꯏꯗꯅ꯫ ꯁꯤꯒꯤ ꯅꯦꯆꯔꯁꯤꯗ ꯆꯠꯂꯕ ꯁꯤꯒꯨꯝꯕ ꯃꯤꯅ ꯐꯝꯅꯥꯏꯕ ꯃꯀꯣꯛ ꯑꯣꯏꯔꯕ, ꯃꯐꯝ ꯃꯔꯥꯡ ꯈꯪꯗꯕ, ꯒ꯭ꯌꯥꯟ ꯃꯥꯟ ꯇꯥꯗꯕꯁꯤꯡꯅ ꯑꯣꯏꯕ ꯇꯥꯔꯗꯤ ꯃꯅꯤꯄꯨꯔ ꯃꯨꯠꯀꯅꯤ꯫ ꯃꯁꯤꯗꯒꯤ ꯃꯨꯠꯂꯣꯏꯗꯕ ꯃꯔꯝ ꯁꯨꯡꯂꯩ ꯂꯩꯇꯦꯕ꯫ ꯑꯗꯣ ꯄꯥꯕꯨꯡ, ꯃꯔꯛ ꯑꯝꯇ ꯊꯠꯆꯒꯦ, ꯍꯥꯏꯕꯗꯤ, ꯍꯥꯏꯕꯤꯌꯨ꯫ ꯄꯥꯕꯨꯡ, ꯍꯧꯖꯤꯛ ꯔꯤꯖꯅꯦꯜ ꯄꯥꯔꯇꯤꯒꯤ, ꯑꯩꯈꯣꯏ ꯂꯣꯀꯦꯜ ꯄꯥꯔꯇꯤꯒꯤ ꯋꯥ ꯑꯃ ꯂꯥꯛꯄꯁꯤ ꯅꯥꯀꯜ ꯑꯃꯔꯣꯝꯗ ꯍꯧꯖꯤꯛꯁꯦ ꯋꯦꯕꯁꯨ ꯆꯥꯎꯅ ꯑꯗꯨꯝ ꯂꯥꯛꯏꯀꯣ꯫ ꯃꯁꯤ ꯅꯥꯀꯜ ꯑꯃꯔꯣꯝꯗ ꯌꯥꯝꯅ ꯑꯐꯕ ꯈꯣꯡꯊꯥꯡ ꯑꯃꯕꯨꯗꯤ ꯑꯣꯏꯌꯦ꯫ ꯑꯗꯨꯕꯨ ꯍꯧꯖꯤꯛꯁꯦ ꯑꯩꯈꯣꯏꯅ ꯑꯗꯨꯝ ꯌꯦꯡꯕꯗ ꯍꯥꯏꯔꯤꯕ ꯑꯩꯈꯣꯏꯒꯤ ꯅꯦꯁꯅꯦꯜ ꯄꯥꯔꯇꯤ ꯑꯅꯤꯁꯤꯗ ꯑꯣꯜꯇꯔꯅꯦꯠꯅꯦ, ꯑꯩꯈꯣꯏ ꯏꯗꯔ ꯀꯣꯡꯒ꯭ꯔꯦꯁ ꯅꯠꯇ꯭ꯔꯒ BJPꯁꯤꯗꯅꯦꯕ ꯄꯥꯕꯨꯡ ꯃꯤꯌꯥꯝꯅ ꯑꯗꯨꯃꯛ, ꯉꯁꯤꯃꯛꯁꯨ ꯑꯩꯈꯣꯏ ꯑꯗꯨꯝ ꯍꯥꯟꯅꯒꯤ ꯐꯣꯔꯃꯔ ꯆꯤꯐ ꯃꯤꯅꯤꯁꯇꯔ ꯄꯥꯕꯨꯡ ꯏꯕꯣꯕꯤꯅ ꯊꯝꯕꯤꯔꯛꯄ ꯁ꯭ꯇꯦꯠꯃꯦꯟꯗ ꯀꯣꯡꯒ꯭ꯔꯦꯁ ꯅꯠꯇꯅ ꯃꯅꯤꯄꯨꯔ ꯀꯟꯕ ꯉꯝꯃꯣꯏ ꯍꯥꯏ, BJPꯅ ꯑꯃꯨꯛ BJP ꯅꯠꯇꯅ ꯃꯅꯤꯄꯨꯔ ꯀꯟꯕ ꯉꯝꯃꯣꯏ ꯍꯥꯏꯕꯁꯦ ꯑꯗꯨꯝ ꯄ꯭ꯔꯣꯄꯥꯒꯟꯗꯥ ꯍꯥꯏꯒꯗ꯭ꯔꯥ, ꯇꯣꯉꯥꯟ ꯇꯣꯉꯥꯟꯕ ꯅꯦꯁꯅꯦꯜ ꯄꯣꯂꯤꯇꯤꯀꯦꯜ ꯄꯥꯔꯇꯤ ꯑꯅꯤꯁꯤꯒꯤꯁꯦ ꯁꯤ ꯑꯗꯨꯝ ꯍꯥꯏꯅꯗꯅ ꯂꯩꯔꯦꯕ꯫ ꯑꯗꯨꯃꯛꯄꯨ ꯄꯥꯕꯨꯡ, ꯑꯩꯈꯣꯏꯒꯤ ꯔꯤꯖꯅꯦꯜ ꯄꯥꯔꯇꯤ ꯍꯥꯏꯔꯒꯁꯨ ꯍꯧꯖꯤꯛꯁꯦ ꯔꯤꯖꯅꯦꯜ ꯄꯥꯔꯇꯤꯁꯦ ꯑꯩꯈꯣꯏ ꯑꯗꯨꯝ ꯃꯈꯜꯁꯦ ꯈꯔ ꯌꯥꯝꯕꯁꯨ ꯑꯗꯨꯝ ꯎꯏ꯫ ꯑꯗꯨꯕꯨ ꯍꯌꯦꯡ ꯇꯁꯦꯡꯅ ꯃꯅꯤꯄꯨꯔ ꯀꯟꯁꯤ ꯍꯥꯏꯔꯒꯗꯤ, ꯑꯐꯕ ꯃꯤ ꯄꯨꯊꯣꯛꯁꯤ ꯍꯥꯏꯔꯒꯗꯤ, ꯑꯩꯈꯣꯏ ꯅꯝꯕꯔ ꯒꯦꯝꯗꯅꯤ ꯍꯥꯏ ꯂꯩꯕꯥꯛ ꯑꯃ ꯁꯦꯝꯕꯗ ꯂꯥꯛꯀꯗꯣꯏꯁꯦ꯫ ꯁꯤꯒꯤ ꯅꯝꯕꯔ ꯒꯦꯝꯒꯤ ꯋꯥꯐꯝꯁꯦ ꯂꯥꯛꯄꯗ ꯇꯁꯦꯡꯅ ꯍꯥꯏꯔꯤꯕ ꯍꯧꯖꯤꯛ ꯂꯩꯔꯤꯕ ꯚꯣꯇꯔꯁꯤꯡꯁꯦ ꯍꯥꯎ ꯐꯥꯔ ꯂꯩꯔꯤꯕ ꯊꯣꯛꯏꯕ ꯃꯅꯤꯄꯨꯔꯒꯤ ꯁꯤꯆꯨꯋꯦꯁꯟꯁꯤꯗ, ꯅꯦꯁꯅꯦꯜ ꯄꯥꯔꯇꯤꯁꯤꯡꯁꯤꯗ ꯑꯩꯈꯣꯏꯅ ꯏꯟꯗꯤꯌꯥꯗ ꯃꯔꯖ ꯇꯧꯔꯒ ꯏꯟꯗꯤꯌꯥꯒꯤ ꯐꯤꯕꯥꯟꯅꯨꯡꯗ ꯇꯤꯜꯂꯨꯕꯗꯒꯤ ꯑꯩꯈꯣꯏꯁꯦ ꯁꯤꯅꯤ ꯍꯥꯏꯕꯁꯦ ꯄꯥꯕꯨꯡ ꯀꯌꯥꯝ ꯁꯦꯟꯁꯤꯇꯥꯏꯖ ꯑꯣꯏꯔꯦ, ꯀꯌꯥꯝ ꯑꯦꯋꯦꯔ ꯑꯣꯏꯔꯒꯦ ꯍꯥꯏꯕꯁꯦ ꯄꯥꯕꯨꯡ ꯁꯤꯃꯁꯨ ꯈꯟꯕ ꯑꯃ ꯃꯊꯧ ꯇꯥꯔꯤꯕ꯫ ꯍꯧꯖꯤꯛꯁꯨ ꯑꯗꯨꯝ ꯍꯥꯏꯖꯕꯒꯤ ꯋꯥꯅꯦꯕ, ꯀꯣꯡꯒ꯭ꯔꯦꯁꯅ ꯀꯣꯡꯒ꯭ꯔꯦꯁꯀꯤ, BJPꯅ BJPꯒꯤ ꯑꯗꯨꯝ ꯌꯥꯝ ꯀꯟꯅ ꯋꯦꯞꯁꯦ ꯑꯗꯨꯝ ꯄꯥꯕꯨꯡ ꯂꯩꯌꯦꯕ꯫ ꯑꯗꯨꯅ ꯄꯥꯕꯨꯡ ꯐꯅꯌꯥꯝꯅ, ꯀꯩ ꯍꯥꯏꯅꯤ, ꯑꯩꯈꯣꯏꯅ ꯔꯤꯖꯅꯦꯜ ꯄꯥꯔꯇꯤ ꯑꯃ ꯂꯥꯛꯄ ꯄꯥꯝꯃꯒꯁꯨ ꯁꯤꯒꯤ ꯐꯤꯕꯝꯁꯤꯗ ꯃꯤꯌꯥꯝꯗ ꯑꯦꯋꯦꯔ ꯑꯣꯏꯗꯕ, ꯁꯦꯟꯁꯤꯇꯥꯏꯖ ꯑꯣꯏꯗꯕꯅꯤꯅ ꯄꯥꯕꯨꯡ, I think we are going to be helpless. ꯂꯣꯏꯔꯕ? ꯑꯩ ꯍꯥꯏꯒꯦ꯫ BJP ꯀꯪꯒ꯭ꯔꯦꯁꯁꯦ ꯑꯥꯗ ꯇꯦꯇꯦꯅ ꯁꯟ ꯑꯅꯤꯗꯣ, ꯁꯝꯄꯣꯠ ꯑꯅꯤ ꯂꯩꯇ꯭ꯔꯥ? ꯁꯝꯄꯣꯠ ꯁꯟ ꯑꯅꯤ ꯆꯪꯗ꯭ꯔꯣ? ꯑꯥꯗ ꯇꯦꯇꯦ ꯍꯥꯏꯗꯨꯅꯦꯕ ꯃꯣꯏꯁꯦ꯫ ꯑꯥꯗ ꯇꯦꯇꯦꯁꯦ ꯂꯧꯊꯣꯛꯑꯒ ꯑꯩꯈꯣꯏꯅ ꯍꯧꯖꯤꯛꯇꯤ JCB ꯃꯇꯝ ꯂꯥꯛꯑꯦꯕ, ꯇ꯭ꯔꯦꯛꯇꯔ ꯂꯥꯛꯑꯦꯕꯀꯣ꯫ ꯖꯄꯥꯅꯤꯁꯀꯤ ꯇ꯭ꯔꯦꯛꯇꯔ ꯑꯣꯏꯅ ꯁꯤꯖꯤꯟꯅꯗꯦꯕ, ꯁꯟ ꯄꯣꯠꯁꯦ ꯑꯥꯗ ꯇꯦꯇꯦꯁꯦ ꯂꯧꯊꯣꯛꯑꯁꯦꯕ꯫ ꯃꯗꯨ ꯀꯟꯁꯦꯞꯁꯦ ꯑꯣꯟꯕ ꯉꯝꯗ꯭ꯔꯕ ꯃꯅꯤꯄꯨꯔ ꯄ꯭ꯔꯖꯥ ꯃꯨꯠꯆꯈꯤꯁꯅꯨ ꯀꯩꯅꯣ꯫ ꯑꯩꯅ ꯍꯥꯏꯖꯕ ꯂꯥꯎꯖꯕ ꯅꯠꯇꯦ꯫ ꯑꯩ ꯌꯥꯗꯦ ꯍꯥꯏꯕ ꯌꯥꯕ, ꯑꯩꯈꯣꯏ ꯀꯣꯛ ꯆꯥꯛ ꯆꯥꯔꯤꯕ ꯀꯣꯛ ꯌꯥꯎꯔꯤꯁꯤꯗꯤ, ꯁꯤ ꯈꯟꯊꯕ ꯉꯝꯗ꯭ꯔꯗꯤ ꯀꯩꯅꯣ ꯃꯤꯔꯣ? ꯑꯩꯈꯣꯏꯅ ꯆꯥꯛ ꯆꯥꯔꯤꯕ ꯕ꯭ꯔꯦꯟ ꯌꯥꯎꯔꯤꯕꯁꯤ ꯈꯟꯊꯕ ꯉꯝꯗ꯭ꯔꯗꯤ ꯃꯤ ꯅꯠꯇꯦ ꯍꯥꯏꯕ꯫ ꯃꯤ ꯀꯪꯒ꯭ꯔꯦꯁꯀ BJPꯅ ꯃꯥꯕꯨ ꯆꯍꯤ ꯆꯨꯞꯄ, ꯃꯄꯨꯟꯁꯤ ꯆꯨꯞꯄ ꯁꯨꯃꯥꯏꯅ ꯋꯥꯅ ꯋꯥꯅ ꯂꯩꯔꯒ ꯂꯩꯖꯁꯅꯨ ꯀꯩꯅꯣ꯫ ꯑꯩꯗꯤ ꯃꯣꯏ ꯑꯔ ꯇꯤꯇꯤ ꯍꯥꯏꯔꯤꯁꯤꯅꯦꯕꯀꯣ, ꯑꯩ ꯑꯗꯨ ꯃꯣꯏ ꯂꯧꯗꯦ꯫ ꯁꯤ ꯏꯕꯦꯝꯃ, ꯑꯩ ꯋꯥ ꯑꯃ ꯍꯥꯏꯖꯒꯦ꯫ ꯃꯤꯑꯣꯏꯕ ꯆꯦꯟꯖ ꯂꯣ ꯑꯣꯐ ꯅꯦꯆꯔꯅꯤꯀꯣ꯫ ꯃꯤꯑꯣꯏꯕꯗ ꯑꯍꯣꯡꯕ ꯂꯩꯇꯕꯁꯦ, ꯌꯦꯁ, ꯌꯦꯁ꯫ ꯑꯍꯣꯡꯕ ꯂꯩꯇꯕꯁꯤ ꯃꯤ ꯅꯠꯇꯦ꯫ ꯅꯪ ꯁꯦꯝ ꯗ꯭ꯔꯦꯁ ꯅꯨꯡꯇꯤꯒꯤ ꯁꯦꯠꯄ ꯌꯥꯕ꯭ꯔꯥ? ꯌꯦꯁ꯫ ꯀꯣ, ꯅꯨꯡꯇꯤꯒꯤ ꯅꯪ ꯌꯦꯟꯖꯥꯡꯗꯨ ꯅꯨꯡꯇꯤꯒꯤ ꯆꯥ ꯌꯥꯕ꯭ꯔꯥ? ꯌꯦꯁ, ꯃꯣꯅꯣꯇꯣꯅꯁ ꯑꯣꯏꯗꯣꯏꯅꯤ꯫ ꯀꯣ, ꯑꯗꯨꯅ ꯌꯥꯗꯦꯕ꯫ ꯃꯁꯤ ꯍꯟꯗꯛ ꯇꯥꯃꯤꯜ ꯅꯥꯗꯨꯗ ꯍꯟꯗꯛ ꯀꯩꯅꯣ ꯕꯤꯖꯩꯒꯤ ꯂꯥꯛꯏꯗꯣ ꯀꯩꯅꯣ ꯈꯪꯕ꯭ꯔꯣ? ꯌꯦꯁ꯫ ꯆꯍꯤ 63 ꯃꯣꯏꯁꯦ ꯑꯅꯥ DMK, DMKꯅ ꯆꯍꯤ 63 ꯄꯥꯜꯂꯛꯄꯁꯦ ꯁꯦꯝꯂꯅꯤ ꯂꯥꯛꯄꯗ ꯃꯥꯅ ꯁꯗꯟꯂꯤ ꯏꯍꯥꯟ ꯍꯥꯟꯕꯗ ꯃꯥꯁꯦ ꯚꯣꯠ 10ꯐꯥꯎ ꯀꯥꯔꯣꯏ ꯈꯜꯂꯝꯕ ꯑꯉꯥꯡꯅꯦ꯫ 121 ꯐꯪꯉꯤꯗꯨꯅꯦ꯫ ꯑꯗꯨꯅ ꯆꯦꯟꯖꯁꯦ ꯑꯩꯈꯣꯏ ꯃꯅꯤꯄꯨꯔꯗ ꯆꯦꯟꯖ ꯄꯨꯔꯛꯇ꯭ꯔꯗꯤ ꯑꯗꯨꯝ ꯃꯥꯡꯖꯈꯤꯁꯅꯨ ꯏꯕꯦꯝꯃ꯫ ꯑꯩꯅ ꯀꯩꯁꯨ ꯍꯥꯏꯖꯕꯅ ꯀꯩꯁꯨ ꯇꯧꯕ ꯉꯝꯕ ꯅꯠꯇꯦ꯫ ꯃꯤ ꯑꯣꯏꯅ ꯄꯣꯛꯑꯕꯗꯤ ꯋꯥꯈꯜ ꯈꯟꯊꯒꯗꯕꯅꯤ ꯀꯣ, ꯑꯐ ꯐꯠꯇ ꯈꯪꯒꯗꯕꯅꯤ ꯀꯣ꯫ ꯑꯩꯈꯣꯏꯅ ꯐꯧ ꯁꯨꯔꯒ ꯆꯦꯡ ꯈꯞꯇꯣꯛꯇ꯭ꯔꯥ, ꯄꯣꯏꯔꯨ ꯈꯞꯇꯣꯛꯇ꯭ꯔꯥ? ꯍꯥ? ꯍꯦꯛ ꯀꯩꯅꯣ ꯇꯧꯔꯒꯦ ꯊꯣꯡꯗꯦꯗꯅ꯫ ꯑꯗꯨ ꯀꯔꯤꯒꯤꯅꯣ ꯈꯟꯇꯣꯛꯏꯗꯣ? ꯑꯐ ꯐꯠꯇꯗꯣ ꯈꯟꯇꯣꯛ ꯉꯝꯃꯤꯕ ꯅꯠꯇ꯭ꯔꯣ? ꯑꯩꯈꯣꯏꯅ ꯊꯕꯛ ꯑꯃ ꯇꯧꯕꯗ ꯑꯐꯕ ꯐꯠꯇꯕꯁꯦ ꯈꯟꯗꯣꯛꯇ꯭ꯔꯥ? ꯑꯗꯨ ꯑꯐꯕ ꯐꯠꯇꯕꯁꯦ ꯈꯟꯇꯣꯛꯄ ꯉꯝꯗꯨꯗꯤ ꯃꯤ ꯅꯠꯇꯦꯅ ꯑꯩ ꯂꯧꯖꯩꯑꯕ꯫ ꯃꯗꯨꯗ ꯃꯁꯤ ꯅꯦꯁꯅꯦꯜ ꯄꯥꯔꯇꯤꯅꯅꯦ ꯍꯦꯛꯇ ꯄꯥꯟꯗ꯭ꯔꯗꯤ ꯑꯩꯈꯣꯏ ꯃꯅꯤꯄꯨꯔ ꯄ꯭ꯔꯖꯥ ꯍꯤꯡꯕ ꯉꯝꯃꯔꯣꯏꯁꯤ ꯈꯟꯕꯤꯒꯅꯨꯀꯣ꯫ ꯃꯁꯤ ꯑꯩ ꯍꯛꯆꯥꯡ ꯁꯣꯜꯂꯝꯃꯁꯨ ꯑꯩ ꯋꯥꯈꯜꯁꯤꯅ ꯁꯣꯟꯗꯦ ꯍꯥꯏꯔꯗꯤ ꯑꯩ ꯋꯥꯈꯜꯗꯨꯅ ꯍꯤꯡꯗꯣꯏꯅꯦꯕ꯫ ꯁꯤꯡꯒꯥꯄꯨꯔ ꯑꯦꯛꯖꯥꯝꯄꯜ ꯍꯥꯏꯒꯦꯅꯦ, ꯁꯤꯡꯒꯥꯄꯨꯔꯗ ꯏꯁꯤꯡ ꯊꯛꯅꯕ ꯂꯩꯇꯦ, ꯚꯦꯖꯤꯇꯦꯕꯜ ꯍꯧꯗꯦ ꯀꯣ, ꯃꯥꯅ ꯀꯞꯄꯒ ꯂꯤ ꯀ꯭ꯋꯥꯟ ꯌꯨꯅ ꯃꯥꯅ ꯁꯦꯝꯃꯛꯄꯅꯦꯕ ꯀꯣ꯫ ꯑꯗꯨꯅ ꯑꯩꯈꯣꯏ ꯃꯅꯤꯄꯨꯔꯁꯤ ꯏꯁꯣꯔꯅ ꯄꯤꯕ ꯑꯗꯨꯛꯀꯤ ꯃꯇꯤꯛ ꯐꯖꯈ꯭ꯔꯕ ꯂꯤꯇꯜ ꯄꯦꯔꯥꯗꯥꯏꯁ ꯑꯣꯟ ꯑꯔꯊ ꯍꯥꯏꯔꯤꯕ ꯅꯦꯍꯔꯨ ꯃꯁꯥꯃꯛ ꯁ꯭ꯋꯤꯖꯔꯂꯦꯟꯗ ꯍꯥꯏꯔꯤꯕ ꯑꯗꯨꯛꯀꯤ ꯃꯇꯤꯛ ꯐꯖꯈ꯭ꯔꯕ ꯂꯝꯁꯦ ꯑꯩꯈꯣꯏꯅ ꯄꯨꯡꯃꯥꯡ ꯃꯥꯡꯍꯜꯂꯦꯕ꯫ ꯃꯁꯤ ꯋꯥꯐꯝꯁꯤꯅꯦꯕ꯫ ꯃꯁꯤꯗ ꯑꯩꯈꯣꯏ ꯄ꯭ꯔꯖꯥꯁꯤꯒꯤ ꯃꯥꯏꯟꯁꯦꯠꯁꯦ, ꯃꯁꯤꯒꯤ ꯃꯇꯝꯗ ꯑꯩꯗꯤ ꯈꯪꯕꯗ 27ꯗ ꯏꯂꯦꯛꯁꯟ ꯇꯧꯗꯕ ꯌꯥꯏꯀꯣ꯫ 29ꯗꯗꯤ there will be a change in the government. ꯑꯩ ꯐꯥꯔꯝ ꯕꯤꯂꯤꯚꯔꯅꯤ ꯁꯤꯗ꯫ Okay. Thank you very much. Thank you very much, ꯄꯥꯕꯨꯡ꯫